ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯂꯥꯟꯊꯣꯛꯆꯔꯤ ꯏꯟꯁꯄꯦꯛꯇꯔ ꯇꯌꯥꯏ 1057ꯁꯨꯕ ꯇꯥꯡꯀꯛ꯫ ꯃꯤꯌꯥꯝ ꯉꯥꯏꯍꯥꯛꯇꯪ ꯑꯣꯏꯔꯕꯁꯨ ꯄꯣꯊꯥꯅꯅꯕꯒꯤꯗꯃꯛ ꯏꯟꯁꯄꯦꯛꯇꯔ ꯇꯌꯥꯏ ꯍꯥꯏꯕ ꯃꯣꯅꯣꯗ꯭ꯔꯃꯥ ꯑꯁꯤ ꯂꯦꯞꯇꯅ ꯄꯨꯊꯣꯛꯆꯔꯛꯄꯗ ꯍꯧꯖꯤꯛꯇꯤ 10,000ꯒꯤ ꯃꯊꯛꯇ ꯍꯦꯜꯂꯦ꯫ ꯃꯤꯌꯥꯝ ꯄꯨꯝꯅꯃꯛꯅ ꯍꯧꯖꯤꯛ ꯐꯥꯎꯕꯗ ꯁꯄꯣꯔꯠ ꯇꯧꯕꯤꯕꯅ ꯉꯁꯤꯁꯨ ꯃꯥꯏ ꯄꯥꯛꯄ ꯉꯝꯖꯔꯤ꯫ ꯉꯁꯤꯒꯤ ꯋꯥꯔꯤ ꯃꯃꯤꯡ ꯏꯆꯥꯅꯨꯄꯤ, ꯑꯅꯤꯁꯨꯕ ꯇꯥꯡꯀꯛ꯫ ꯀꯔꯤꯒꯤꯗꯃꯛ ꯋꯥꯔꯤ ꯑꯁꯤ ꯏꯆꯥꯅꯨꯄꯤ ꯍꯥꯏꯅ ꯊꯣꯜꯂꯤꯕꯅꯣ? ꯑꯐꯕꯁꯤꯡ ꯂꯧꯁꯤꯟꯃꯤꯟꯅꯁꯤ, ꯐꯠꯇꯕ ꯅꯥꯀꯟꯗ ꯊꯝꯃꯤꯟꯅꯁꯤ꯫ ꯉꯔꯥꯡ ꯁꯟꯗꯣꯛꯆꯈꯤꯕ ꯑꯍꯥꯟꯕ ꯇꯥꯡꯀꯛꯀꯤ ꯃꯈꯥ, ꯂꯣꯏꯅꯅ ꯃꯇꯦꯛ ꯑꯃꯇꯪ ꯍꯟꯖꯤꯟꯖꯔꯒ ꯑꯅꯧꯕ ꯇꯥꯡꯀꯛ ꯇꯥꯕꯤꯁꯤ꯫ ꯍꯣꯏ, ꯍꯣꯏ, ꯏꯕꯨꯡ꯫ ꯈꯨꯠꯁꯦ ꯈ꯭ꯋꯥꯡ ꯅꯥꯕꯁꯤꯗ ꯐꯠ ꯂꯩꯊꯈꯤꯗꯅ ꯇꯧꯔꯤꯅꯤ, ꯏꯕꯨꯡ꯫ ꯑꯩ ꯄꯨꯈꯠꯆꯒꯦ, ꯑꯩ ꯄꯨꯈꯠꯆꯒꯦ꯫ ꯏꯕꯨꯡꯉꯣ, ꯑꯗꯣ ꯑꯩꯅ ꯍꯥꯏꯕ ꯁꯦꯟꯐꯝꯗꯨꯗꯤ ꯄꯤꯗꯕ ꯌꯥꯗꯕꯅꯤ꯫ ꯑꯩꯒꯤ ꯑꯆꯤꯟꯕ ꯑꯃꯒꯤꯅꯤꯀꯣ, ꯏꯕꯨꯡꯉꯣ꯫ ꯌꯥꯔꯦꯅꯦ ꯇꯥꯗ, ꯄꯩꯁꯥ ꯁꯦꯜꯂꯗ ꯎ ꯂꯩ, ꯊꯕꯛꯇꯤ ꯁꯨꯡꯁꯨ ꯁꯨꯗꯦ꯫ ꯍꯥꯟꯅꯁꯨꯅꯦ ꯇꯥꯗꯗ ꯄꯤꯔꯤꯕ ꯁꯦꯟꯐꯝꯁꯤꯡ ꯑꯗꯨꯗꯤꯅꯦ, ꯄꯤꯗ꯭ꯔꯁꯨ ꯌꯥꯕ ꯁꯦꯟꯐꯝ ꯉꯥꯛꯇꯅꯤ꯫ ꯇꯥꯗ ꯃꯤꯅꯨꯡꯁꯤ ꯌꯦꯡꯉꯒ ꯈꯔ ꯈꯔ ꯄꯤꯕꯩ ꯋꯥꯅꯤꯀꯣ꯫ ꯊꯕꯛꯁꯦ ꯍꯥꯟꯅ ꯑꯃꯨꯛꯇ ꯂꯣꯏꯁꯤꯜꯂꯣ꯫ ꯁꯦꯜ ꯉꯥꯛꯇ ꯁꯣꯜ ꯂꯩꯒꯅꯨꯀꯣ꯫ ꯇꯥꯗꯒꯤ ꯁꯦꯜꯗꯣ ꯑꯗꯨꯝ ꯄꯤꯒꯅꯤ, ꯀꯔꯤꯝꯇ ꯋꯥꯒꯅꯨ꯫ ꯑꯩꯅꯦ ꯊꯕꯛꯁꯦ ꯂꯣꯏꯗ꯭ꯔꯗꯤ ꯆꯦꯟꯈꯤꯕ ꯌꯥꯕ ꯅꯠꯇꯦꯅꯦ꯫ ꯂꯨꯄꯥ ꯀ꯭ꯔꯣꯔ ꯀꯌꯥꯒꯤꯅꯣ ꯑꯩꯅ ꯁꯥꯔꯤꯁꯤꯕꯣ? ꯇꯥꯗ ꯑꯩꯈꯣꯏꯒꯤꯅꯦ, ꯂꯨꯄꯥ 20,000, 30,000, 40,000ꯒꯤꯗꯃꯛꯇ ꯃꯐꯝ ꯑꯁꯤ ꯊꯥꯗꯣꯛꯑꯒ ꯆꯦꯟꯒꯗꯕ ꯅꯠꯇꯦ꯫ ꯍꯣꯏ, ꯍꯣꯏ, ꯏꯕꯨꯡꯉꯣ꯫ ꯑꯩ ꯄꯨꯖꯒꯦ꯫ ꯑꯩ ꯄꯨꯖꯒꯦ, ꯌꯥꯅꯤ, ꯏꯕꯨꯡꯉꯣ꯫ ꯍꯣꯏ, ꯅꯈꯣꯏ ꯑꯝꯇ ꯁꯤ ꯄꯨꯁꯤꯟꯃꯤꯅꯧꯅꯦ꯫ ꯀꯩꯅꯣ ꯇꯧꯔꯤꯁꯤꯕꯣ? ꯁꯤ ꯄꯣꯠꯁꯦ ꯃꯃꯜ ꯌꯥꯝꯈ꯭ꯔꯖꯥꯠꯅꯤꯅꯦ꯫ ꯈꯨꯠꯁꯨꯃꯟꯗꯤ ꯅꯣꯡꯃꯒꯤ ꯂꯨꯄꯥ 500, 500ꯅꯤ꯫ ꯁꯤꯗꯅ ꯍꯩꯗꯣꯛꯄꯗꯅ ꯅꯠꯇꯦ, ꯕꯤꯂꯥꯃꯇꯤ ꯕꯦꯒ ꯑꯃꯗꯁꯨ ꯂꯨꯄꯥ ꯀꯌꯥ ꯄꯤꯔꯤꯒꯦ? ꯍꯥ? ꯁꯤꯃꯦꯟ ꯕꯦꯒ ꯑꯃꯗ ꯂꯨꯄꯥ 620꯫ ꯁꯤꯗꯩꯗ ꯍꯩꯗꯣꯛꯇꯅ ꯃꯥꯡꯍꯜꯂꯤꯁꯤ ꯎꯗ꯭ꯔꯣ? ꯅꯠꯇꯦ, ꯃꯁꯥꯒꯤ ꯈꯨꯠꯁꯨꯃꯟ ꯐꯪꯐꯝ ꯊꯣꯛꯂꯤꯕ꯭ꯔꯕ? ꯑꯩ ꯑꯝꯇ ꯄꯨꯁꯜꯂꯨꯅꯦ꯫ ꯑꯩ, ꯇꯣꯝꯕ, ꯅꯈꯣꯏ ꯀꯔꯤꯅꯣ ꯈꯔꯁꯤ ꯌꯦꯡ ꯂꯩꯔꯤꯁꯤꯕꯣ? ꯁꯤ ꯑꯃꯨꯛꯇ ꯆꯪꯁꯤꯜꯂꯒ ꯁꯤ ꯄꯣꯟꯕ ꯌꯥꯗ꯭ꯔꯣ? ꯍꯥ? ꯐꯅꯤ, ꯐꯅꯤ, ꯇꯥꯃꯣ꯫ ꯑꯩꯈꯣꯏ ꯍꯣꯠꯅꯖꯔꯒꯦ꯫ ꯑꯁ, ꯏꯌꯥꯝꯕ, ꯀꯩꯅꯣ, ꯀꯃꯥꯏꯅ ꯇꯧꯅꯣ ꯁꯤꯕꯨ ꯂꯣꯏ ꯍꯩꯗꯣꯏꯁꯤꯕꯣ? ꯏꯕꯨꯡꯉꯣ, ꯑꯩꯁꯨ ꯄꯨꯕ ꯉꯝꯒꯗ꯭ꯔꯥ ꯍꯥꯏꯗꯅ ꯑꯗꯨꯝ ꯃꯊꯪ ꯃꯊꯪ ꯕꯦꯒꯁꯦ ꯍꯣꯜꯂꯛꯄꯅꯤ꯫ 50, 60 ꯁꯨꯔꯛꯄꯗꯗꯤ ꯑꯩꯁꯨ ꯈ꯭ꯋꯥꯡꯒ ꯈꯔ ꯌꯥꯗꯕꯒ ꯈꯨꯠꯇꯒꯤ ꯇꯥꯗꯨꯅ ꯆꯦꯛ ꯃꯆꯤꯟꯁꯤꯗ ꯌꯩꯁꯤꯟꯕꯗꯒꯤ ꯂꯣꯏꯅ ꯀꯥꯏꯈ꯭ꯔꯦꯅꯦ, ꯏꯕꯨꯡꯉꯣ꯫ ꯌꯥꯔꯦꯁꯦ, ꯇꯥꯗ꯫ ꯑꯁ, ꯇꯥꯗ, ꯈꯨꯠꯁꯨꯃꯟꯒ ꯐꯅꯤꯡꯉꯥꯏ ꯂꯩꯇ꯭ꯔꯦꯗ꯫ ꯂꯨꯄꯥ 500ꯒꯤ ꯊꯕꯛ ꯁꯨꯔꯒ ꯁꯤꯗꯩꯗ ꯂꯨꯄꯥ 600 ꯄꯤꯕ ꯕꯤꯂꯥꯃꯇꯤ ꯁꯤꯃꯦꯟ ꯑꯃ ꯀꯥꯏꯍꯜꯂꯗꯤ ꯑꯁ, ꯌꯥꯔꯣꯏꯗ ꯏꯌꯥꯝꯕ꯫ ꯍꯣꯔꯦꯟ ꯑꯃꯨꯛ ꯄꯣꯠ ꯆꯩꯁꯦ ꯅꯠꯇꯦ, ꯃꯊꯪ ꯃꯊꯪ ꯄꯨꯕꯗꯨ ꯁꯨꯃꯥꯏꯅ ꯂꯣꯏꯅ ꯃꯥꯡꯍꯟ ꯇꯥꯔꯗꯤ ꯀꯃꯥꯏꯅ ꯇꯧꯗꯣꯔꯤꯒꯦ? ꯇꯥꯗꯅ ꯁꯨꯕ ꯉꯝꯃꯣꯏ ꯍꯥꯏꯔꯒꯗꯤꯅꯦ, ꯃꯤ ꯑꯇꯣꯞꯄ ꯅꯦꯛꯄꯅ ꯐꯒꯗꯣꯔꯤ ꯖꯥꯠꯂ ꯈꯪꯗꯦꯗ꯫ ꯁꯤꯗ ꯂꯩꯔꯤꯕ ꯂꯩꯉꯣꯏ ꯃꯌꯥꯝꯁꯤꯁꯨ ꯃꯊꯛꯇ ꯄꯨꯈꯠꯀꯗꯕ꯫ ꯇꯥꯗ, ꯃꯁꯤꯕꯨ ꯉꯝꯒꯗ꯭ꯔꯅꯦ? ꯏꯕꯨꯡꯉꯣ, ꯑꯩ ꯌꯥꯅꯕ ꯇꯧꯖꯒꯦ꯫ ꯑꯩ ꯌꯥꯅꯕ ꯑꯗꯨꯃꯛ ꯇꯧꯖꯒꯦ꯫ ꯃꯇꯝ ꯀꯨꯏꯅꯗꯒꯤ ꯑꯩ ꯅꯈꯣꯏꯒ ꯊꯕꯛ ꯁꯨꯃꯤꯟꯅꯔꯛꯂꯤꯕ ꯅꯠꯇ꯭ꯔꯥ? ꯉꯁꯤ ꯐꯥꯎꯕꯗ ꯑꯩꯅ ꯅꯈꯣꯏꯗ ꯃꯤꯅꯝꯈꯤꯕ ꯂꯩꯕ꯭ꯔꯅꯦ? ꯑꯩꯅ ꯉꯝꯒꯅꯤ ꯍꯥꯏꯕꯗꯤ ꯉꯝꯅꯤ꯫ ꯑꯩ ꯁꯨꯗꯕ ꯌꯥꯗꯕꯅꯤ꯫ ꯑꯩ ꯃꯁꯤ ꯅꯠꯇ꯭ꯔꯕꯗꯤ ꯎꯄꯥꯏ ꯂꯩꯇꯦ, ꯏꯕꯨꯡꯉꯣ꯫ ꯅꯈꯣꯏꯅꯅꯦ, ꯑꯩꯅ ꯁꯣꯏꯈꯤꯕꯁꯤꯒꯤ ꯅꯈꯣꯏꯅ ꯉꯥꯛꯄꯤꯌꯨ꯫ ꯑꯩꯒꯤ ꯈꯨꯠꯁꯨꯃꯟꯗꯒꯤ ꯅꯈꯣꯏꯅ ꯀꯛꯀꯦ ꯍꯥꯏꯔꯕꯁꯨ ꯀꯛꯎꯀꯣ, ꯏꯕꯨꯡꯉꯣ꯫ ꯑꯩ ꯄꯨꯗꯕ ꯌꯥꯗꯕꯅꯤ꯫ ꯇꯥꯗ, ꯑꯃꯨꯛꯇ ꯁꯠ ꯁꯠ ꯇꯧꯁꯟꯕꯤꯌꯨꯁꯦ꯫ ꯑꯃꯨꯛꯇ ꯁꯠ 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 ꯁꯠ꯫ ꯑꯩ, ꯀꯔꯤꯅꯣ ꯈꯔ ꯌꯦꯡꯁꯜꯂꯨꯅꯦ ꯅꯣꯏꯕꯨ꯫ ꯅꯠꯇꯦ, ꯄꯩꯁꯥꯅꯤꯅꯦ, ꯁꯦꯜꯅꯤꯅꯦ꯫ ꯄꯨꯝꯅꯃꯛꯁꯤ ꯏꯕꯨꯡꯉꯣ ꯊꯥꯗꯔꯛꯄ ꯅꯠꯇꯦꯅꯦ꯫ ꯁꯤꯗꯒꯤ ꯐꯪꯒꯗꯧꯔꯤꯕ ꯁꯦꯟꯐꯝ ꯈꯔꯗꯨꯅ ꯑꯩꯈꯣꯏꯁꯨ ꯈꯔ ꯀꯥꯟꯅꯒꯗ꯭ꯔꯅ ꯇꯧꯕꯩ ꯋꯥꯅꯤ꯫ ꯅꯈꯣꯏꯅ ꯈꯔ ꯌꯦꯡꯁꯤꯟꯗꯗꯤ ꯀꯃꯥꯏꯅ ꯇꯧꯗꯣꯏꯅꯣ? ꯐꯅꯤ ꯏꯌꯥꯝꯕ, ꯑꯩ ꯑꯗꯨꯝ ꯌꯦꯡꯁꯤꯟꯖꯔꯒꯦ꯫ ꯑꯩ ꯇꯣꯝꯕ, ꯂꯩꯉꯣꯏ ꯃꯌꯥꯝꯗꯣ ꯃꯊꯛꯇ ꯂꯣꯏꯅ ꯄꯨꯈꯠꯀꯗꯕ꯫ ꯑꯗꯨꯒꯅꯦ, ꯄꯨꯈꯠꯇꯕ ꯇꯥꯔꯕꯗꯤ, ꯍꯣꯏ, ꯉꯁꯤ ꯊꯕꯛ ꯁꯨꯕ ꯌꯥꯗꯦ, ꯃꯊꯛꯇ ꯁꯨꯒꯗꯣꯏꯗꯣ ꯍꯌꯦꯡ ꯁꯥꯠ ꯍꯩꯒꯗꯧꯔꯤꯕꯅꯤ꯫ ꯎꯔꯕ꯭ꯔꯥ? ꯑꯗꯨꯒꯅꯦ, ꯉꯝꯃꯣꯏꯗꯧꯕ ꯑꯣꯏꯔꯕꯗꯤ ꯃꯤ ꯅꯦꯛꯀꯗꯕ꯫ ꯑꯥꯗꯅꯦ, ꯊꯕꯛ ꯁꯨꯖꯒꯦ ꯍꯥꯏꯗꯅꯅꯦ, ꯑꯥꯗ ꯁꯥꯃꯨ ꯃꯈꯣꯡꯗ ꯄꯔꯦꯡ ꯄꯔꯦꯡ ꯐꯝꯗꯨꯅ ꯂꯩꯔꯤꯕꯅꯤ꯫ ꯑꯝꯇ ꯈꯔ ꯊꯨꯅ ꯇꯧ, ꯈꯔ ꯊꯨꯅ ꯑꯝꯇ ꯇꯧꯀꯣ꯫ ꯄꯥꯕꯨꯡ, ꯅꯆꯥꯒꯤ ꯍꯣꯠꯅꯕꯗ ꯃꯤꯒꯤ ꯊꯕꯛ ꯏꯪꯈꯥꯡ ꯁꯨꯔꯒ ꯋꯥꯅ ꯍꯣꯠꯅꯕ꯫ ꯄꯥꯕꯨꯡ꯫ ꯑꯦ, ꯀꯗꯥꯏ ꯆꯠꯈ꯭ꯔꯦ ꯃꯁꯤ ꯅꯨꯄꯤꯁꯤꯅ? ꯍꯩꯃꯥ, ꯑꯣ, ꯑꯁꯤꯗ ꯌꯦꯡꯉꯒ ꯂꯩꯔꯦꯅꯦ ꯇꯧꯔꯤꯁꯦ꯫ ꯀꯔꯤꯅꯣ ꯃꯥꯅ ꯇꯧꯔꯤꯁꯤꯕꯣ? ꯍꯩ, ꯁꯅꯥꯊꯣꯏ! ꯁꯅꯥꯊꯣꯏ! ꯂꯩꯔꯕ꯭ꯔꯣ? ꯁꯤ, ꯂꯩꯔꯦ꯫ ꯅꯪꯒꯤ ꯗ꯭ꯔꯥꯏ ꯐ꯭ꯔꯨꯠꯇꯣ ꯁꯤ ꯂꯩꯔꯦ꯫ ꯀꯔꯤꯅꯣ? ꯅꯃꯤꯠꯀꯥꯗꯤ ꯆꯣꯠ ꯆꯣꯠꯂꯤꯗꯨꯕꯨ ꯀꯩꯗꯧꯔꯒꯦ? ꯑꯩ ꯁꯤꯗ ꯐꯠꯇꯕ ꯆꯪꯈꯤꯕ꯫ ꯀꯔꯤ? ꯀꯗꯥꯏꯗ ꯌꯦꯡꯉꯨꯗꯅ ꯅꯪꯗꯤ ꯐꯠꯇꯕ ꯆꯪꯉꯤꯕ? ꯁ꯭ꯋꯥꯏꯁꯦ ꯌꯥꯝ ꯃꯣꯠꯄꯅꯤ ꯇꯨ꯫ ꯃꯤꯒꯤꯁꯤꯗ ꯌꯨꯝ ꯀꯩ ꯁꯥꯗꯅ ꯇꯧꯔꯤꯁꯦ꯫ ꯑꯗꯨꯒꯤ ꯐꯠꯇꯕ ꯇꯥꯔꯝꯃꯅꯤ꯫ ꯂꯥꯛꯑꯣ, ꯆꯠꯁꯤ ꯂꯥꯛꯑꯣ꯫ ꯅꯪꯁꯨ ꯄꯥꯔꯀꯤꯡꯐꯥꯎ ꯊꯤꯜꯂꯝꯃꯣ ꯍꯥꯏꯔ, ꯑꯥꯐꯥꯎ ꯊꯤꯜꯂꯣ ꯍꯥꯏꯔꯣ? ꯌꯥꯅꯤ꯫ ꯄꯥꯔꯀꯤꯡꯐꯥꯎ ꯈꯛ, ꯑꯩ ꯑꯗꯨꯗꯒꯤ ꯑꯗꯨꯝ ꯆꯠꯈ꯭ꯔꯒꯦ꯫ ꯕꯦꯝꯃ, ꯀꯩꯁꯨ ꯈꯜꯂꯨꯅꯣ, ꯑꯥꯐꯥꯎ ꯊꯤꯜꯂꯁꯨ ꯌꯥꯏꯌꯦ꯫ ꯌꯥꯔꯅꯦꯕ꯫ ꯑꯩ ꯁꯤꯗꯩꯗ ꯄꯣꯠ ꯑꯃꯁꯨ ꯂꯧꯒꯦꯅ ꯂꯩꯕꯅꯦꯕ꯫ ꯑꯩ ꯌꯥꯎꯔꯤꯉꯩꯗ ꯀꯣꯛ ꯂꯧꯃꯤꯟꯅꯔꯒ ꯂꯣꯏꯔꯦ꯫ ꯀꯔꯤꯅꯣ? ꯅꯕꯨꯛ ꯌꯥꯝ ꯐꯠꯇꯦꯅ꯫ ꯑꯩꯒ ꯑꯗꯨꯝ ꯆꯠꯂ ꯂꯧꯃꯤꯟꯅꯁꯦ꯫ ꯌꯥꯔꯅꯦꯕ, ꯄꯥꯔꯀꯤꯡ ꯃꯌꯥꯗꯅꯤ꯫ ꯄꯥꯔꯀꯤꯡꯗ ꯑꯗꯨꯝ ꯊꯝꯃꯝꯃꯣ꯫ ꯑꯗꯨꯒ ꯑꯩ ꯑꯗꯨꯝ ꯆꯠꯆꯈ꯭ꯔꯒꯦꯕ꯫ ꯌꯥꯔꯦ, ꯌꯥꯔꯦ, ꯏꯕꯦꯝ꯫ ꯑꯗꯣ ꯑꯥꯏꯐꯣꯟꯗꯨꯕꯨ ꯀꯝꯗꯧꯗꯣꯔꯤꯒꯦ? ꯅꯣꯏ ꯄꯥꯕꯨꯡꯅ ꯑꯥꯏꯐꯣꯟꯗꯨꯕꯨ ꯂꯩꯔꯔꯣꯏꯗ꯭ꯔꯕ? ꯑꯥꯏꯐꯣꯟꯗꯣ ꯈꯔ ꯂꯩꯔꯒ ꯑꯗꯨꯝ ꯂꯩꯔꯅꯤ꯫ ꯑꯩ ꯐꯣꯟꯁꯦ ꯑꯗꯨꯝ ꯌꯥꯔꯤ꯫ ꯁꯤ ꯐꯣꯟꯁꯦ ꯄꯥꯝꯃꯨꯔꯦꯕꯀꯣ꯫ ꯑꯗꯨꯒꯤ, ꯑꯗꯨꯗꯤ ꯆꯠꯂꯁꯦ꯫ ꯍꯣꯏ꯫ ꯀꯩꯗꯧꯔꯖꯥꯠꯅꯣ? ꯃꯇꯝꯁꯤꯗꯤ ꯑꯥ ꯌꯧꯈ꯭ꯔꯦ꯫ ꯑꯩꯈꯣꯏ ꯄꯥꯕꯨꯡꯗꯣ ꯍꯧꯖꯤꯛ ꯐꯥꯎꯕ ꯂꯥꯛꯇꯦ꯫ ꯋꯥꯕꯅꯁꯨ ꯂꯣꯏꯔꯝꯃꯅꯤ꯫ ꯀꯩꯒꯤꯅꯣ ꯃꯥꯅ ꯍꯧꯖꯤꯛ ꯐꯥꯎꯕ ꯂꯥꯛꯇ꯭ꯔꯤꯁꯨ? ꯄꯥꯕꯨꯡ, ꯄꯥꯕꯨꯡ꯫ ꯁꯅꯥꯊꯣꯏ, ꯀꯩꯗꯧꯔꯦ? ꯇꯨꯝꯗ꯭ꯔꯤꯕ꯭ꯔꯥ ꯅꯪꯕꯣ? ꯄꯥꯕꯨꯡ, ꯀꯔꯤꯅꯣ? ꯄꯥꯕꯨꯡꯅ ꯍꯧꯖꯤꯛ ꯈꯛꯇ ꯍꯜꯂꯛꯏꯁꯤꯕꯨ? ꯄꯥꯕꯨꯡ, ꯑꯇꯩ ꯀꯗꯥꯏꯗ ꯆꯠꯂꯨꯒꯦ? ꯁꯅꯥꯊꯣꯏ, ꯉꯁꯤꯗꯤ ꯊꯕꯛꯇꯣ ꯃꯊꯪ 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 ꯏꯄꯥꯒꯤ ꯊꯕꯛ ꯈꯔ ꯂꯩꯗꯅ ꯇꯧꯕꯅꯤ꯫ ꯈꯔ ꯊꯦꯡꯈ꯭ꯔꯦꯅꯦꯍꯦ꯫ ꯅꯪꯕꯨ ꯆꯥꯛꯀ ꯆꯥꯔꯕ꯭ꯔꯥ ꯅꯪꯕꯨ? ꯏꯄꯥꯗꯤ ꯅꯪ ꯆꯥꯛ ꯊꯣꯡꯕ ꯅꯪꯅꯕ ꯂꯥꯛꯀꯦ ꯇꯧꯕꯅꯤ, ꯅꯪꯈꯤꯗ꯭ꯔꯦꯅꯦꯍꯦ꯫ ꯅꯪꯕꯨ ꯆꯥꯛ ꯀꯝꯗꯧꯔꯒꯦ ꯅꯪꯕꯨ? ꯄꯥꯕꯨꯡ, ꯆꯥꯛ ꯂꯣꯏꯔꯦ꯫ ꯄꯥꯕꯨꯡ ꯂꯥꯛꯑꯒ ꯆꯥꯒꯦ ꯍꯥꯏꯗꯅ ꯑꯩꯁꯨ ꯆꯥꯛꯇꯣ ꯊꯤꯔꯒ ꯂꯩꯔꯤ꯫ ꯄꯥꯕꯨꯡ ꯂꯥꯛꯑꯣ, ꯆꯥꯛ ꯆꯥꯃꯤꯟꯅꯔꯁꯤ ꯂꯥꯛꯑꯣ꯫ ꯑꯩꯕꯨ ꯆꯦꯡꯗꯨꯕꯨ ꯄꯪꯌꯥꯝꯗꯤ ꯌꯥꯝꯍꯧꯗ꯭ꯔꯕꯅꯤꯗ꯫ ꯅꯈꯣꯏ ꯉꯔꯥꯡ ꯅꯍꯥꯟ ꯅꯃꯥꯟꯅꯕ ꯅꯃꯥꯟꯅꯕꯤ ꯃꯌꯥꯝ ꯂꯥꯛꯄꯗꯨꯗ ꯆꯦꯡ ꯈꯔꯗꯤ ꯇꯛꯊꯣꯛꯑꯒ ꯊꯝꯕꯅꯤ꯫ ꯈꯨꯌꯥ ꯑꯃꯅꯤꯗꯤ ꯂꯦꯝꯍꯧꯕꯅꯤ꯫ ꯉꯁꯥꯏꯁꯨ ꯑꯩꯁꯨ ꯊꯦꯡꯈ꯭ꯔꯦ꯫ ꯈꯔ ꯉꯟꯅ ꯂꯥꯛꯑꯒ ꯆꯦꯡꯗꯣ꯫ ꯑꯗꯨ ꯆꯥꯛꯈꯣꯝ ꯑꯃꯗꯤ ꯑꯗꯨꯝ ꯂꯩꯔꯝꯒꯅꯤ ꯅꯪꯕꯨ꯫ ꯄꯥꯕꯨꯡ, ꯆꯦꯡ ꯈꯔ ꯂꯩꯔꯝꯃꯤ꯫ ꯆꯦꯡꯗꯣ ꯑꯩꯅ ꯊꯣꯡꯂꯒ ꯊꯝꯂꯕꯅꯤ꯫ ꯑꯣ, ꯑꯣ, ꯑꯣ꯫ ꯐꯔꯦ, ꯐꯔꯦ, ꯐꯔꯦ꯫ ꯏꯄꯥꯗꯤ ꯆꯥꯅꯤꯡꯗ꯭ꯔꯦ꯫ ꯅꯪ ꯆꯥꯊꯣꯛꯑꯗꯅ꯫ ꯍꯥ? ꯀꯔꯤꯅꯣ, ꯀꯔꯤꯅꯣ ꯉꯁꯤꯒꯤꯗꯤ ꯌꯥꯅꯅꯕ? ꯏꯄꯥꯅ ꯌꯦꯔꯨꯝ ꯑꯃꯅꯤ ꯑꯁꯤꯗ ꯊꯝꯃꯝꯕꯅꯤ꯫ ꯌꯦꯔꯨꯝꯗꯨ ꯍꯧꯔꯒ ꯅꯪ ꯀꯣꯛ ꯆꯥꯊꯣꯛꯑꯗꯅ꯫ ꯄꯥꯕꯨꯡ, ꯄꯥꯕꯨꯡꯒ ꯆꯥꯃꯤꯟꯅꯒꯦ ꯍꯥꯏꯗꯨꯅ ꯉꯥꯏꯔꯤꯕꯅꯤ꯫ ꯂꯥꯛꯑꯣ ꯄꯥꯕꯨꯡ, ꯈꯨꯠꯁꯥꯒꯗꯣ ꯍꯥꯝꯗꯣꯛꯄꯤꯔꯣ ꯂꯥꯛꯑꯣ꯫ ꯌꯥꯅꯤ, ꯌꯥꯅꯤ, ꯌꯥꯅꯤ꯫ ꯑꯩ ꯄꯥ ꯑꯗꯨꯝ ꯍꯥꯝꯒꯦꯀꯣ, ꯑꯩ ꯑꯗꯨꯝ ꯍꯥꯝꯒꯦ꯫ ꯄꯥꯕꯨꯡ, ꯂꯥꯛꯑꯣ꯫ ꯄꯥꯕꯨꯡꯒꯤ ꯈꯨꯠꯇꯣ ꯑꯩ ꯑꯃꯨꯛꯇ ꯍꯥꯝꯕꯤꯒꯦ ꯂꯥꯛꯑꯣ꯫ ꯍꯥ? ꯄꯥꯕꯨꯡꯒꯤ ꯈꯨꯠ ꯃꯣꯠꯂꯤꯗ꯫ ꯄꯥꯕꯨꯡꯗꯤ ꯊꯕꯛ ꯁꯨꯕꯅꯤꯅꯅꯦ, ꯈꯨꯠꯁꯦ ꯖꯕꯧ, ꯖꯕꯧ, ꯖꯕꯧ ꯂꯥꯎꯏ꯫ ꯏꯆꯥꯅ ꯍꯩꯅꯔꯣꯏ꯫ ꯑꯩꯅ ꯑꯗꯨꯝ ꯍꯥꯝꯖꯒꯦ꯫ ꯅꯪ ꯆꯥꯛ ꯈꯔꯗꯨ ꯇꯧꯔꯒ ꯉꯁꯤꯒꯤꯗꯤꯅꯦ, ꯌꯦꯔꯨꯝ ꯈꯔ ꯍꯧꯔꯒ ꯆꯥꯕ ꯌꯥꯅꯕꯗꯣ ꯑꯗꯨꯝ ꯁꯤꯜꯂꯣ꯫ ꯅꯪꯒꯤꯅꯦꯅꯅꯦ ꯑꯍꯥꯎꯕ ꯑꯃꯠꯇꯁꯨ ꯂꯩꯔꯛꯄ ꯉꯝꯗꯦ꯫ ꯅꯪꯅ ꯍꯟꯗꯛ ꯌꯨꯝ ꯑꯁꯤꯗ ꯂꯥꯛꯄꯁꯦ ꯏꯄꯥꯅ ꯅꯪꯒꯤꯗꯃꯛꯇ ꯑꯍꯥꯎꯕ ꯆꯥꯅꯅꯕ ꯑꯩꯅ ꯊꯝꯕꯁꯨ ꯉꯝꯗꯦ꯫ ꯑꯩꯅ ꯁꯦ, ꯍꯌꯦꯡ ꯆꯥꯔꯒꯦ꯫ ꯅꯪ ꯂꯣꯏꯁꯜꯂꯣ꯫ ꯅꯪ ꯍꯥꯟꯅ ꯆꯥꯊꯣꯛ꯫ ꯄꯥꯕꯨꯡ, ꯑꯩꯅ ꯍꯥꯏꯖꯕꯁꯦ ꯑꯃꯨꯛꯇ ꯇꯥꯕꯤꯌꯨ꯫ ꯂꯥꯛꯑꯣ ꯄꯥꯕꯨꯡ, ꯁꯣꯝꯗ ꯂꯥꯛꯑꯣ꯫ ꯀꯗꯥꯏ? ꯀꯔꯤꯅꯣꯅꯦ ꯁꯅꯥꯊꯣꯏ? ꯀꯗꯥꯏꯅꯣ? ꯈꯨꯠꯇꯣ ꯑꯝꯇ ꯍꯥꯝꯁꯤ ꯀꯗꯥꯏ? ꯁꯦ, ꯁꯤ ꯏꯁꯤꯡꯅꯤꯁꯦ꯫ ꯁꯤꯗ ꯑꯝꯇ ꯍꯥꯝꯁꯤ꯫ ꯀꯔꯤꯅꯣ? ꯁꯅꯥꯊꯣꯏ꯫ ꯁꯦ, ꯄꯥꯕꯨꯡ꯫ ꯁꯦ꯫ ꯀꯩꯅꯣ ꯄꯥꯕꯨꯡ? ꯄꯥꯕꯨꯡꯒꯤ ꯈꯨꯠꯁꯤꯗꯤ ꯀꯔꯤꯅꯣ ꯇꯧꯔꯤꯁꯤꯗꯤ? ꯄꯥꯕꯨꯡ, ꯁꯤꯕꯨ ꯀꯔꯤꯅꯣ? ꯀꯩꯗꯧꯔꯒꯦ ꯁꯅꯥꯊꯣꯏ? ꯍꯥ? ꯀꯩꯗꯧꯔꯒꯦ? ꯄꯥꯕꯨꯡ, ꯄꯥꯕꯨꯡꯒꯤ ꯈꯨꯠꯁꯤꯕꯨ ꯀꯔꯤꯅꯣ ꯇꯧꯔꯤꯁꯤꯕꯣ? ꯂꯣꯏꯅꯃꯛ ꯄꯥꯕꯨꯡ, ꯂꯣꯏꯅ ꯇꯠꯂꯦ꯫ ꯂꯣꯏꯅ ꯀꯥꯏꯔꯦ ꯄꯥꯕꯨꯡ꯫ ꯍꯥ? ꯑꯩꯒꯤ ꯈꯨꯠ ꯀꯩꯗꯧꯔꯒꯦꯅꯦ? ꯑꯣ, ꯑꯩ ꯕꯤꯂꯥꯃꯇꯤ ꯄꯥꯏꯕ, ꯃꯣꯏ ꯁꯤꯃꯦꯟ ꯄꯥꯏꯕꯁꯤ ꯈꯨꯠ ꯌꯥꯝꯅ ꯀꯥꯏꯒꯟꯕꯅꯤꯅꯦ ꯑꯩ꯫ ꯊꯕꯛ ꯑꯇꯩꯗꯤ ꯀꯔꯤꯁꯨ ꯇꯧꯕ ꯍꯩꯇ꯭ꯔꯕꯅꯤꯅ, ꯑꯩꯅ ꯁꯨꯕ ꯍꯩꯕ ꯊꯕꯛ ꯍꯥꯏꯔꯕꯗꯤ ꯃꯁꯤ ꯃꯉꯥꯏꯔꯦꯗꯅ, ꯍꯥ? ꯑꯩꯅ ꯁꯤꯃꯦꯟ ꯁꯨꯕ, ꯕꯤꯂꯥꯃꯇꯤ ꯁꯨꯕꯅꯤꯅ ꯈꯨꯠ ꯀꯥꯏꯕ ꯇꯥꯕꯅꯤ꯫ ꯑꯩ, ꯑꯩꯅ ꯀꯔꯤꯅꯣ ꯇꯟ ꯇꯣꯠꯂꯝꯕ ꯇꯥꯔꯗꯤ ꯈꯨꯠ ꯀꯥꯏꯒꯗ꯭ꯔꯅꯦ? ꯍꯥ? ꯁꯤꯠ ꯁꯤꯠ, ꯒꯦꯁꯣꯂꯤꯟ ꯇꯩꯕꯗꯧꯅ ꯁꯤꯠ ꯁꯤꯠ ꯅꯥꯟꯕꯅꯤꯅꯦ꯫ ꯅꯪꯅ ꯏꯄꯥꯒꯤ ꯈꯨꯠꯁꯤ ꯎꯔꯒ ꯀꯔꯤꯒꯤꯅꯣꯅꯦ? ꯁꯅꯥꯊꯣꯏ, ꯍꯪꯒꯣꯏꯔꯕ꯭ꯔꯣ ꯅꯪꯕꯣ? ꯄꯥꯕꯨꯡ, ꯍꯪꯒꯣꯏꯕ ꯅꯠꯇꯦ ꯄꯥꯕꯨꯡ꯫ ꯄꯥꯕꯨꯡꯒꯤ ꯈꯨꯠꯁꯤ ꯑꯁꯨꯃꯥꯏꯅ ꯇꯧꯕ꯭ꯔꯣ ꯄꯥꯕꯨꯡ? ꯁꯅꯥꯊꯣꯏ, ꯑꯅꯧꯕ ꯅꯠꯇꯦ꯫ ꯁꯤꯗꯤ ꯑꯩꯒꯤ ꯍꯩꯅꯕꯤꯅꯤꯅꯦ꯫ ꯅꯪꯒꯤ ꯅꯃꯥ ꯂꯩꯔꯤꯉꯩꯗ ꯑꯩꯒꯤ ꯈꯨꯠ ꯑꯁꯤ ꯀꯔꯤꯒꯤ ꯀꯥꯏꯔꯤꯅꯣ ꯍꯥꯏꯗꯅ ꯃꯥꯅ ꯑꯩꯉꯣꯟꯗ ꯇꯠꯇꯅ ꯍꯪꯉꯤ꯫ ꯃꯇꯝ ꯑꯗꯨꯗ ꯑꯩꯅ ꯍꯥꯏꯈꯤ, ꯅꯪꯒꯤ ꯅꯃꯥꯗ ꯑꯩꯅ ꯀꯥꯏꯔꯤꯕ ꯈꯨꯠ ꯑꯁꯤꯗꯤ ꯑꯩꯅ ꯊꯕꯛ ꯁꯨꯕꯒꯤꯅꯤ ꯍꯥꯏꯗꯅ꯫ ꯑꯩꯅ ꯊꯕꯛ ꯍꯜꯂꯛꯄꯗ ꯏꯁꯤꯡ ꯑꯁꯥꯕꯅ ꯅꯃꯥꯅꯅꯦ ꯈꯨꯠ ꯑꯁꯤꯗ ꯍꯤꯒꯥ ꯌꯩꯕꯤꯔꯤꯕ꯫ ꯑꯗꯨꯕꯨ ꯑꯁꯨꯛ ꯀꯨꯏꯔꯕ ꯃꯇꯝꯁꯦ ꯑꯩꯒꯤ ꯈꯨꯠ ꯑꯀꯥꯏꯕꯁꯤ ꯀꯅꯥ ꯑꯃꯠꯇꯅ ꯉꯁꯤ ꯐꯥꯎꯕꯗ ꯍꯪꯕꯤꯅꯕ ꯂꯩꯇꯦ꯫ ꯏꯆꯥꯅ ꯉꯁꯤꯗꯤ ꯑꯩꯒꯤ ꯈꯨꯠ ꯑꯀꯥꯏꯕꯁꯤ ꯎꯔꯒ ꯀꯔꯤꯒꯤ ꯈꯨꯠ ꯀꯥꯏꯔꯤꯕꯅꯣ ꯍꯥꯏꯗꯅ ꯍꯪꯂꯤꯅꯦ꯫ ꯁꯅꯥꯊꯣꯏ, ꯃꯁꯤ ꯑꯩꯒꯤ ꯄꯨꯟꯁꯤ꯫ ꯃꯁꯤꯅ ꯑꯩꯒꯤ ꯂꯥꯏꯕꯛꯅꯤꯅꯦ, ꯁꯅꯥꯊꯣꯏ꯫ ꯄꯥꯕꯨꯡ, ꯀꯔꯤꯒꯤꯅꯣ ꯄꯥꯕꯨꯡ? ꯑꯁꯨꯛ ꯌꯥꯝꯅ ꯋꯥꯅ ꯍꯣꯠꯅꯕꯤꯔꯤꯕꯁꯤ ꯀꯔꯤꯒꯤꯅꯣ ꯄꯥꯕꯨꯡ? ꯍꯥꯏꯕꯤꯌꯨ ꯄꯥꯕꯨꯡ꯫ ꯀꯔꯤꯒꯤꯗꯃꯛꯇꯅꯣ ꯄꯥꯕꯨꯡ? ꯀꯔꯤꯒꯤ ꯅꯪꯅ ꯅꯃꯤꯠꯇ ꯅꯄꯤ ꯆꯤꯟꯊꯔꯤꯕꯅꯣꯅꯦ ꯁꯅꯥꯊꯣꯏ? ꯃꯁꯤ ꯏꯆꯥꯒꯤꯗꯃꯛ, ꯑꯩꯒꯤ ꯇꯨꯡꯒꯤꯗꯃꯛꯇꯅꯤ, ꯅꯪꯒꯤꯗꯃꯛꯇꯅꯤ꯫ ꯀꯔꯤꯒꯤꯅꯣ ꯑꯩꯒꯤ ꯈꯨꯠ ꯄꯥꯏꯕꯕꯨ ꯑꯩꯒꯤ ꯈꯨꯠ ꯀꯥꯏꯔꯒ ꯀꯔꯤ ꯇꯧꯏ ꯍꯥꯏꯕꯒꯦ? ꯍꯥ? ꯁꯨꯕ ꯅꯣꯝꯕ, ꯆꯥꯕ ꯊꯛꯄ, ꯃꯁꯤ ꯄꯨꯝꯅꯃꯛ ꯉꯝꯂꯒ ꯂꯣꯏꯔꯦ꯫ ꯄꯨꯝꯅꯃꯛꯁꯤꯡ ꯑꯁꯦ ꯑꯩꯈꯣꯏꯒꯤ ꯂꯥꯏꯕꯛꯇ ꯇꯝꯂꯝꯂꯕ꯫ ꯑꯩꯅ ꯉꯁꯤ ꯍꯣꯠꯅꯔꯤꯕ ꯅꯍꯥꯛꯀꯤꯗꯃꯛꯇꯅꯤ꯫ ꯑꯩꯅ ꯃꯁꯤ ꯐꯥꯎꯕꯗ ꯅꯪꯒꯤ ꯅꯅꯤꯡ ꯊꯨꯡꯍꯟꯕ ꯉꯝꯗ꯭ꯔꯤꯕꯅꯤꯅꯦ, ꯁꯅꯥꯊꯣꯏ꯫ ꯄꯥꯕꯨꯡ, ꯄꯥꯕꯨꯡ, ꯀꯔꯤꯃꯠꯇ ꯂꯥꯝꯕ ꯐꯥꯎꯗꯕ꯭ꯔꯣ, ꯄꯥꯕꯨꯡ? ꯄꯥꯕꯨꯡꯅ ꯑꯌꯨꯛꯇꯒꯤ ꯌꯨꯝ ꯑꯁꯤꯗꯒꯤ ꯀꯔꯤꯝꯇ ꯆꯥꯗꯅ꯫ ꯆꯥꯏ, ꯆꯥꯏ, ꯆꯥꯏ꯫ ꯑꯩꯁꯨ ꯊꯕꯛ ꯁꯨꯐꯝ ꯑꯗꯨꯗ ꯆꯥꯛ ꯆꯥꯔꯤꯕꯅꯤꯅꯦ꯫ ꯑꯉꯥꯎꯕꯤ, ꯆꯥꯗꯅ ꯊꯕꯛ ꯁꯨꯕ ꯌꯥꯕ꯭ꯔꯅꯦ? ꯑꯩꯁꯨ ꯆꯥꯔꯤꯕꯅꯤꯅꯦ꯫ ꯅꯪꯁꯨ ꯌꯨꯝꯗꯒꯤ ꯀꯔꯤꯃꯠꯇ ꯆꯥꯗꯅ ꯊꯣꯛꯈ꯭ꯔꯤꯕꯗꯨꯗꯤ, ꯍꯥ? ꯅꯃꯥꯟꯅꯕꯤꯒꯤ ꯌꯨꯝꯗ ꯆꯥꯒꯅꯤ ꯍꯥꯏꯗꯅ ꯅꯪ ꯊꯣꯛꯈꯤꯕ ꯅꯠꯇ꯭ꯔꯣ? ꯍꯥ? ꯑꯩꯁꯨ ꯅꯪꯅ ꯆꯥꯗꯅ ꯊꯣꯛꯈꯤꯕꯗꯨꯗ ꯅꯨꯡꯉꯥꯏꯇꯕ ꯐꯥꯎ꯫ ꯄꯥꯕꯨꯡꯁꯨ ꯅꯪꯅ ꯆꯥꯗ꯭ꯔꯕꯗꯤ ꯆꯥꯔꯔꯣꯏ ꯍꯥꯏꯗꯅ, ꯅꯪ ꯍꯜꯂꯛꯑꯒ ꯆꯥꯃꯤꯟꯅꯔꯒ ꯂꯣꯏꯔꯦ ꯍꯥꯏꯗꯅ ꯑꯩꯁꯨ ꯆꯥꯗꯅ ꯑꯩꯁꯨ ꯆꯠꯄꯅꯤ꯫ ꯑꯗꯨꯕꯨ ꯑꯩꯁꯨ ꯊꯕꯛ ꯁꯨꯐꯝꯗꯗꯤ ꯆꯥꯕꯒꯤꯗꯤ ꯀꯔꯤꯃꯠꯇ ꯋꯥꯠꯄꯖꯥꯠ ꯅꯠꯇꯦ꯫ ꯑꯩꯁꯨ ꯊꯕꯛ ꯁꯨꯐꯝ ꯑꯗꯨꯗ ꯆꯥꯔꯤꯕꯅꯤꯅꯦ꯫ ꯏꯆꯥ ꯆꯥꯎꯔꯛꯂꯦ꯫ ꯏꯆꯥ ꯆꯥꯎꯔꯛꯄꯗꯒꯤꯗꯤ ꯁꯤꯗꯒꯤꯗꯤ ꯅꯪꯕꯨ ꯃꯇꯤꯛ ꯆꯥꯕ ꯃꯤ ꯑꯃ ꯑꯣꯏꯍꯜꯂꯒ ꯏꯆꯥꯕꯨꯅꯦ ꯅꯨꯡꯉꯥꯏ ꯌꯥꯏꯐꯅ ꯏꯆꯥꯅ ꯂꯦꯟꯕ ꯄꯨꯟꯁꯤ ꯑꯗꯣ ꯃꯗꯨꯅꯤ ꯅꯄꯥ ꯑꯩꯅ ꯄꯥꯝꯂꯤꯕ꯫ ꯑꯩꯒꯤꯗꯤ ꯑꯇꯣꯞꯄ ꯑꯩꯒꯤ ꯃꯪ ꯑꯃꯠꯇ ꯂꯩꯇ꯭ꯔꯦ꯫ ꯅꯪꯅ ꯆꯥꯎꯔꯛꯄꯁꯤꯗ ꯅꯪꯒꯤ ꯑꯄꯣꯛꯄꯤ ꯏꯃꯥꯗꯣ ꯂꯩꯖꯔꯝꯂꯕꯗꯤ ꯀꯌꯥꯗ ꯅꯨꯡꯉꯥꯏꯒꯅꯤ꯫ ꯑꯗꯨꯕꯨ ꯅꯪꯒꯤ ꯅꯔꯥꯏꯕꯛ ꯊꯤꯕ ꯍꯥꯏꯕ ꯇꯥꯔꯦ꯫ ꯅꯃꯥꯗꯤ ꯅꯪꯅ ꯄꯤꯛꯂꯤꯉꯩꯗ ꯑꯔꯨꯕ ꯂꯥꯏꯅꯥ ꯑꯃꯗꯒꯤ ꯇꯥꯏꯕꯪ ꯊꯥꯗꯣꯛꯇꯨꯅ ꯆꯠꯈ꯭ꯔꯦꯗꯅ꯫ ꯑꯩꯅ ꯉꯁꯤ ꯍꯣꯠꯅꯔꯤꯕ ꯅꯪꯒꯤꯗꯃꯛꯇꯅꯤ꯫ ꯅꯪꯒꯤꯗꯃꯛ꯫ ꯑꯩ ꯐꯅ ꯀꯟꯅ ꯍꯣꯠꯅꯔꯕꯁꯨ ꯅꯪꯒꯤ ꯅꯅꯤꯡ ꯊꯨꯡꯍꯟꯕꯗꯤ ꯑꯩ ꯀꯥ ꯍꯦꯟꯅ ꯉꯝꯈꯤꯗ꯭ꯔꯦ꯫ ꯑꯗꯨꯕꯨꯅꯦ, ꯏꯄꯥ ꯀꯟꯅ ꯍꯣꯠꯅꯔꯤ, ꯏꯄꯥ ꯀꯟꯅ ꯍꯣꯠꯅꯔꯤ ꯅꯪꯒꯤ ꯅꯅꯤꯡ ꯊꯨꯡꯅꯅꯕꯒꯤꯗꯃꯛ꯫ ꯇꯥꯏꯕꯪꯄꯥꯟ ꯑꯁꯤꯗ ꯑꯩꯅ ꯄꯥꯝꯕ, ꯑꯩꯅ ꯀꯜꯂꯛꯄ ꯃꯤꯍꯧꯕ ꯀꯔꯤꯒꯨꯝꯕ ꯑꯃꯠꯇ ꯂꯩꯇꯦ꯫ ꯑꯩꯒꯤ ꯏꯆꯥꯅ, ꯑꯩꯒꯤ ꯏꯆꯥꯅꯨꯄꯤꯅ ꯅꯨꯡꯉꯥꯏ ꯌꯥꯏꯐꯅ ꯂꯩꯍꯧꯕ, ꯃꯥꯒꯤ ꯄꯨꯟꯁꯤꯅ ꯌꯥꯏꯕꯤ ꯃꯔꯥꯡ ꯀꯥꯏꯅ ꯄꯥꯟꯗꯨꯅꯅꯦ, ꯍꯤꯔꯝ ꯈꯨꯗꯤꯡꯃꯛꯇ ꯅꯪꯅ ꯃꯥꯏ ꯄꯥꯛꯄꯗꯣ ꯑꯗꯨ ꯈꯛꯇꯅꯤꯅꯦ ꯏꯄꯥꯅ ꯃꯪꯂꯤꯕꯁꯦ꯫ ꯌꯥꯔꯦ ꯄꯥꯕꯨꯡ, ꯌꯥꯔꯦ꯫ ꯀꯗꯥꯏ ꯄꯥꯕꯨꯡ? ꯄꯥꯕꯨꯡꯒꯤ ꯁꯤꯒꯤ ꯈꯥꯎꯁꯦ ꯑꯃꯨꯛꯇ ꯌꯦꯡꯒꯦ꯫ ꯀꯗꯥꯏ? ꯏꯄꯥꯒꯤ ꯊꯕꯛ ꯁꯨꯕꯒꯤꯅꯤꯅꯦ꯫ ꯀꯔꯤꯅꯣ? ꯑꯝꯇ ꯌꯦꯡꯒꯦ꯫ ꯀꯔꯤꯅꯣ? ꯄꯥꯕꯨꯡ, ꯁꯤꯕꯨ ꯀꯩꯅꯣ ꯄꯥꯕꯨꯡ? ꯒꯨꯂꯤ꯫ ꯆꯤꯛꯄ ꯅꯥꯕꯒꯤꯅꯤꯗ꯫ ꯊꯕꯛ ꯁꯨꯕ ꯈꯣꯠꯄ ꯇꯧꯕꯁꯦ ꯆꯤꯛꯄ ꯅꯥꯕ꯫ ꯄꯥꯕꯨꯡ, ꯁꯤꯗꯤ ꯄꯦꯟꯀꯤꯂꯔ ꯉꯥꯛꯇꯅꯤ ꯄꯥꯕꯨꯡ꯫ ꯁꯤꯅ ꯀꯔꯤ? ꯌꯦꯡꯉꯨꯔꯅꯨꯗ꯫ ꯑꯇꯩ ꯀꯔꯤꯁꯨ ꯌꯥꯎꯗꯕꯅꯤ꯫ ꯊꯕꯛ ꯁꯨꯕꯒꯤ ꯄꯣꯠꯂꯝꯁꯤꯡ꯫ ꯀꯩꯅꯣ ꯄꯥꯕꯨꯡ? ꯁꯤꯗꯤ ꯕꯟ, ꯀꯔꯤꯅꯣ? ꯕ꯭ꯔꯦꯗ꯫ ꯑꯗꯨꯒ ꯇꯟ, ꯀꯔꯤꯅꯣ? ꯁꯤ ꯇꯟꯒꯪ ꯈꯔ, ꯀꯔꯤꯅꯣ? ꯑꯗꯨꯒ ꯀꯔꯤꯅꯣ ꯁꯤꯅ? ꯏꯁꯤꯡꯅꯤꯗ꯫ ꯄꯥꯕꯨꯡꯅ ꯌꯨꯝꯗꯒꯤ ꯕꯣꯇꯜꯗ ꯏꯁꯤꯡ ꯈꯔ ꯍꯥꯞꯄꯒ ꯄꯨꯕꯅꯤ꯫ ꯏꯁꯤꯡ ꯊꯛꯄꯒꯤ, ꯁꯤꯗꯤ ꯏꯁꯤꯡꯁꯨ ꯑꯃꯠꯇ ꯌꯥꯎꯗ꯭ꯔꯦ꯫ ꯑꯩꯅ ꯏꯁꯤꯡ ꯑꯃ ꯂꯩꯕ ꯍꯥꯏꯕꯁꯦ ꯂꯨꯄꯥ 20꯫ ꯃꯗꯨꯒꯤ ꯁꯦꯟꯐꯝꯗꯨ ꯄꯥꯝꯃꯨꯕꯗꯒꯤꯅꯦ, ꯌꯨꯝꯒꯤ ꯑꯁꯤꯗꯒꯤ ꯄꯨꯟꯗꯒꯤ ꯏꯁꯤꯡ ꯑꯏꯪꯕꯗꯣ ꯑꯩꯅ ꯀꯜꯂꯒ ꯁꯤꯗ ꯍꯥꯞꯄꯅꯤ꯫ ꯅꯪꯒꯤꯗꯤꯅꯦ ꯏꯁꯤꯡ ꯊꯛꯅꯕ ꯍꯥꯏꯗꯅ ꯃꯣꯏ ꯍꯧꯖꯤꯛꯀꯥꯟꯒꯤ ꯏꯁꯤꯡ ꯖꯥꯔ ꯍꯥꯏꯕꯗꯣ ꯑꯗꯨ ꯂꯩꯔꯒ ꯇꯨ, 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 ꯑꯥꯗ ꯈꯤꯜꯂꯤꯕꯁꯦ꯫ ꯅꯪꯅ ꯂꯩꯔꯤꯡꯈꯩꯗꯤ ꯑꯁꯤꯗꯒꯤ ꯍꯩꯔꯒ ꯍꯩꯔꯒ ꯊꯛꯎ꯫ ꯋꯥꯠꯂꯒꯁꯨ ꯏꯄꯥꯅ ꯂꯧꯔꯨꯒꯅꯤ꯫ ꯑꯩꯒꯤꯗꯤ ꯇꯨ, ꯑꯥꯗꯩꯗ ꯄꯨꯟ ꯑꯃ ꯂꯩꯔꯤꯕꯁꯦ, ꯑꯁꯤꯒꯤ ꯏꯁꯤꯡꯁꯤꯅ ꯑꯗꯨꯝ ꯌꯥꯔꯦ꯫ ꯃꯁꯤ ꯀꯜꯂꯒ ꯑꯩꯅ ꯄꯨꯔꯒ ꯆꯠꯂꯤꯕꯅꯤ꯫ ꯀꯩꯅꯣ ꯄꯥꯕꯨꯡ, ꯏꯁꯤꯡꯁꯦ ꯀꯗꯥꯏꯗꯒꯤ? ꯃꯃꯥꯡ ꯄꯨꯈ꯭ꯔꯤꯒꯤ ꯏꯪꯈꯣꯜꯁꯦ, ꯑꯁꯤꯗꯒꯤ ꯑꯐꯕ ꯏꯁꯤꯡꯅꯤꯗ꯫ ꯏꯁꯤꯡꯁꯦ ꯑꯩꯈꯣꯏꯅ ꯑꯉꯥꯡ ꯑꯣꯏꯔꯤꯉꯩꯗꯒꯤ ꯑꯗꯨꯝ ꯊꯛꯂꯛꯑꯕꯅꯤ꯫ ꯅꯈꯣꯏꯗꯤ ꯃꯁꯤꯒꯤ ꯏꯁꯤꯡꯁꯤ ꯊꯛꯂꯛꯄ ꯅꯠꯇꯦꯗ꯫ ꯃꯤꯉꯣꯏ, ꯑꯩꯈꯣꯏꯗꯤ ꯅꯍꯥꯟꯋꯥꯏꯗꯒꯤ ꯁꯨꯝ ꯊꯛꯂꯛꯄꯅꯤꯅ ꯀꯔꯤꯁꯨ ꯇꯧꯕ ꯂꯩꯇꯦ꯫ ꯅꯪꯗꯤ ꯊꯛꯄ ꯌꯥꯗꯦꯀꯣ, ꯂꯣꯛ ꯊꯨꯡꯒꯅꯤ꯫ ꯅꯪꯒꯤꯗꯤ ꯅꯤꯄꯥꯅꯅꯦ ꯇꯨ, ꯑꯥꯗ ꯖꯥꯔ ꯕꯣꯇꯜ ꯊꯝꯃꯤꯁꯦ, ꯑꯁꯤꯗꯒꯤ ꯊꯛꯀꯗꯕꯅꯤ꯫ ꯄꯥꯕꯨꯡ, ꯁꯤꯗ ꯌꯥꯎꯔꯤꯕ ꯇꯟꯒꯪꯁꯤꯅ, ꯄꯥꯕꯨꯡ, ꯀꯔꯤꯅꯣ? ꯁꯤꯅ ꯀꯔꯝ ꯀꯥꯟꯗ ꯆꯥꯅꯕꯅꯣ? ꯊꯕꯛ ꯁꯨꯐꯝꯗ ꯇꯟꯒꯪꯗꯣ ꯑꯉꯥꯡ ꯇꯣꯝꯕꯅ ꯑꯃ ꯌꯥꯎ꯫ ꯃꯥꯅꯅꯦ, ꯇꯟ ꯆꯥꯁꯦꯗꯅ ꯇꯟꯗꯨ ꯍꯦꯛ ꯌꯦꯜꯂꯛꯄꯅꯤ꯫ ꯑꯩꯅ ꯈꯔ ꯆꯥꯔꯒ ꯃꯈꯣꯏꯒꯤ ꯃꯃꯥꯡꯗ ꯆꯥꯗꯕꯗꯤ ꯅꯨꯡꯉꯥꯏꯇꯗꯅ ꯇꯟꯗꯣ ꯑꯩꯅꯅꯦ, ꯈꯥꯎꯗ ꯍꯥꯞꯆꯤꯜꯂꯒ ꯍꯣꯔꯦꯟ ꯑꯥꯋꯥꯏꯗ ꯂꯝꯕꯤꯗ ꯍꯨꯏ ꯌꯦꯟ ꯊꯦꯡꯅꯔꯁꯨ ꯄꯤꯖꯔꯒ ꯂꯣꯏꯔꯦ ꯍꯥꯏꯗꯅ ꯃꯥꯡꯍꯟꯕ ꯄꯥꯝꯃꯨꯕꯗꯒꯤ ꯏꯄꯥꯅ ꯈꯥꯎꯗ ꯍꯥꯞꯆꯤꯜꯂꯛꯄꯅꯤꯅꯦ꯫ ꯑꯇꯩ ꯀꯔꯤꯁꯨ ꯅꯠꯇꯦꯗ꯫ ꯑꯗꯨꯕꯨ ꯃꯤꯅ ꯆꯥꯏꯌꯦꯕ꯭ꯔꯅꯦ? ꯌꯦꯡꯉꯨꯅꯦ, ꯑꯗꯨꯛ ꯍꯥꯎꯇꯕ ꯄꯣꯠꯇꯨ ꯀꯅꯥ ꯆꯥꯗꯣꯔꯤꯅꯣꯅꯦ? ꯄꯥꯕꯨꯡ, ꯑꯩꯉꯣꯟꯗ ꯑꯣꯏꯗꯕ ꯉꯥꯡꯉꯤꯁꯤ ꯀꯔꯤꯒꯤꯅꯣ, ꯄꯥꯕꯨꯡ? ꯍꯥꯏꯕꯤꯌꯨ, ꯄꯥꯕꯨꯡ꯫ ꯑꯌꯨꯛ ꯆꯥꯗꯕ ꯃꯈꯩ ꯇꯟꯒꯪ ꯈꯔꯁꯤ ꯆꯥꯔꯒ ꯋꯥꯡꯂꯕ ꯃꯊꯣꯟ ꯃꯉꯥ ꯇꯔꯨꯛꯇ ꯀꯥꯈꯠꯇꯨꯅ ꯄꯥꯕꯨꯡꯅ ꯂꯩꯉꯣꯏ ꯍꯣꯟꯕꯗꯣ ꯑꯩꯁꯨ ꯈꯪꯉꯦ, ꯄꯥꯕꯨꯡ꯫ ꯋꯥꯡꯂꯕ ꯃꯊꯣꯟꯁꯤꯡ ꯑꯗꯨꯗ ꯄꯥꯕꯨꯡꯅ ꯁꯤꯃꯦꯟ ꯕꯤꯂꯥꯃꯇꯤ ꯍꯣꯟꯕꯗꯣ ꯑꯩꯁꯨ ꯈꯪꯉꯦ, ꯄꯥꯕꯨꯡ꯫ ꯄꯥꯕꯨꯡꯅ ꯑꯩꯉꯣꯟꯗ ꯑꯣꯏꯗꯕ ꯉꯥꯡꯉꯤꯁꯤ ꯀꯔꯤꯒꯤꯅꯣ, ꯄꯥꯕꯨꯡ? ꯍꯥ? ꯀꯔꯤꯅꯣꯅꯦ ꯍꯥꯏꯔꯤꯁꯤꯕꯨ? ꯑꯩꯒꯤ ꯊꯕꯛ ꯁꯨꯕꯗꯨꯕꯨ ꯏꯆꯥꯅ ꯎꯏ ꯍꯥꯏꯕ? ꯑꯩ ꯑꯣꯏꯔꯝꯃꯣꯏꯗ꯫ ꯕꯤꯂꯥꯃꯇꯤꯅ ꯑꯩꯈꯣꯏ ꯃꯁꯦꯟ ꯑꯃꯒ ꯑꯃꯒ ꯌꯦꯡꯅꯕ ꯐꯥꯎꯕꯗ ꯏꯁꯥꯗ ꯄꯛꯂꯤꯕ ꯎꯐꯨꯜ ꯑꯗꯨꯅ ꯑꯩꯈꯣꯏ ꯁꯛ ꯈꯪꯅꯕ ꯅꯠꯇꯦꯅꯦ꯫ ꯅꯪꯅ ꯀꯗꯥꯏꯗ ꯎꯗꯅ ꯑꯩꯕꯨ ꯑꯩꯅꯤ ꯍꯥꯏꯔꯤꯕꯅꯣꯅꯦ? ꯏꯄꯥꯒꯤ ꯁꯅꯥꯊꯣꯏ, ꯏꯄꯥ ꯅꯠꯇꯦ꯫ ꯅꯪꯅ ꯎꯔꯤꯕꯗꯨꯗꯤ ꯑꯩꯒ ꯐꯤꯕꯝ ꯍꯥꯏꯐꯦꯠ ꯃꯥꯟꯅꯕ ꯑꯣꯏꯔꯝꯒꯅꯤ꯫ ꯑꯩꯈꯣꯏꯅ ꯁꯨꯕꯗꯤ ꯑꯗꯨꯃꯥꯏꯅ ꯁꯨꯕ ꯅꯠꯇꯦꯗ꯫ ꯂꯩꯉꯣꯏꯒ ꯁꯤꯃꯦꯟꯒ ꯊꯤꯠꯂꯕ ꯃꯇꯨꯡꯗ ꯆꯦꯛꯁꯤꯡꯗꯣ ꯃꯦꯆꯤꯟꯅ ꯍꯣꯟꯒꯠꯂꯒ, ꯆꯦꯛꯇꯨ ꯏꯁꯤꯡꯅ ꯆꯥꯝꯊꯣꯛꯂꯒ ꯊꯝꯃꯒ ꯁꯦ ꯀꯛ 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 ꯇꯧꯔꯒꯅꯦ, ꯕꯤꯂꯥꯃꯇꯤꯒ ꯆꯦꯛꯇꯨꯒ ꯂꯩꯉꯣꯏ ꯇꯣꯠꯄꯗꯨ ꯇꯧꯔꯒ ꯃꯊꯪ ꯃꯊꯪ ꯅꯞꯄꯒꯤ ꯋꯥꯅꯤꯗ꯫ ꯑꯩꯈꯣꯏꯗꯤ ꯑꯔꯨꯝꯕ ꯁꯨꯕ ꯅꯠꯇꯦꯗ꯫ ꯑꯩꯈꯣꯏꯒꯤ ꯍꯥꯏꯕꯕꯨꯅꯦ, ꯂꯩꯉꯣꯏ ꯆꯥꯝꯃꯛꯎ ꯍꯥꯏ ꯀꯥꯟꯗ ꯂꯩꯉꯣꯏ ꯆꯥꯝꯕ꯫ ꯂꯩꯉꯣꯏ ꯑꯆꯥꯝꯕꯗꯣ ꯇꯨ ꯃꯣꯏ ꯃꯦꯆꯤꯟꯗꯨꯅ ꯁꯨꯃꯥꯏꯅ ꯒꯣꯔꯣ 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 ꯑꯣꯠꯂꯒꯅꯦ, ꯃꯣꯏꯅ ꯌꯨꯝꯊꯛꯇꯨꯗ ꯒꯔ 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 ꯃꯦꯆꯤꯟꯅ ꯊꯥꯡꯒꯠꯂꯒ ꯂꯣꯏꯅ ꯄꯨꯈꯤꯕꯩ ꯋꯥꯅꯤ꯫ ꯑꯩꯗꯤ ꯑꯗꯨꯒꯨꯝꯕ ꯀꯔꯤꯃꯠꯇ ꯌꯥꯎꯕ ꯅꯠꯇꯦꯅꯦ꯫ ꯀꯗꯥꯏꯗꯅꯣ ꯅꯪꯅ ꯂꯩꯉꯣꯏ ꯍꯣꯟꯕ ꯎꯏ ꯍꯥꯏꯔꯤꯗꯨꯕꯨ ꯀꯅꯥꯅꯣꯅꯦ ꯅꯪꯅ? ꯄꯥꯕꯨꯡ, ꯄꯥꯕꯨꯡꯅ ꯀꯔꯤꯒꯤꯅꯣ ꯑꯩꯉꯣꯟꯗ ꯍꯧꯖꯤꯛꯁꯨ ꯑꯣꯏꯗꯕ ꯁꯨꯝ ꯉꯥꯡꯕꯤꯔꯤꯁꯤꯕꯣ, ꯄꯥꯕꯨꯡ? ꯄꯥꯕꯨꯡ, ꯑꯩ ꯏꯍꯩ ꯇꯝꯅꯅꯕ ꯍꯣꯠꯅꯕꯗ ꯄꯥꯕꯨꯡꯅ ꯑꯁꯨꯝꯅ ꯍꯣꯠꯅꯔꯛꯂꯤꯕꯁꯤ ꯆꯍꯤ ꯀꯌꯥ, ꯊꯥ ꯀꯌꯥ? ꯄꯥꯕꯨꯡ, ꯄꯥꯕꯨꯡꯅ ꯍꯣꯠꯅꯔꯤꯕꯁꯤꯡ ꯑꯁꯤ ꯅꯆꯥꯗꯤ ꯑꯃꯠꯇ ꯈꯪꯉꯨꯗ꯭ꯔꯦ, ꯄꯥꯕꯨꯡ꯫ ꯅꯆꯥꯕꯨ ꯉꯥꯛꯄꯤꯌꯨ, ꯄꯥꯕꯨꯡ꯫ ꯑꯩꯅ ꯄꯥꯕꯨꯡꯗ ꯑꯥꯏꯐꯣꯟ ꯂꯩꯌꯨ ꯍꯥꯏꯕꯗꯣ, ꯄꯥꯕꯨꯡ, ꯑꯩ ꯑꯥꯏꯐꯣꯟ ꯄꯥꯝꯗ꯭ꯔꯦ, ꯄꯥꯕꯨꯡ꯫ ꯑꯩꯒꯤꯗꯃꯛꯇ ꯑꯥꯏꯐꯣꯟ ꯂꯩꯕꯤꯔꯅꯨ, ꯄꯥꯕꯨꯡ꯫ ꯑꯗꯨꯒ, ꯄꯥꯕꯨꯡ, ꯑꯩ ꯃꯐꯝ ꯑꯗꯨꯒꯤ ꯁ꯭ꯀꯨꯜꯗꯨꯗ ꯂꯥꯏꯔꯤꯛ ꯇꯝꯂꯤꯕꯗꯣ, ꯄꯥꯕꯨꯡ, ꯑꯩ ꯃꯗꯨ ꯇꯣꯛꯂꯒ ꯁ꯭ꯋꯥꯏꯒꯤ ꯁꯔꯀꯥꯔꯒꯤ ꯁ꯭ꯀꯨꯜ ꯑꯃꯗ ꯇꯝꯃꯒ, ꯄꯥꯕꯨꯡ, ꯑꯩ ꯑꯗꯨꯝ ꯍꯣꯠꯅꯔꯒꯦ, ꯄꯥꯕꯨꯡ꯫ ꯑꯩ ꯁꯣꯏꯗꯅ ꯃꯤ ꯑꯃ ꯑꯣꯏꯅꯅꯕꯒꯤꯗꯃꯛꯇ ꯍꯣꯠꯅꯒꯦ꯫ ꯅꯠꯇꯦ, ꯅꯠꯇꯦ, ꯅꯠꯇꯦ꯫ ꯅꯪꯅ ꯈꯜꯂꯤꯕꯗꯨ ꯂꯥꯜꯂꯤꯅꯦ꯫ ꯑꯩꯅ ꯊꯕꯛ ꯁꯨꯕꯗꯤ ꯁꯨꯐꯝ ꯊꯣꯛꯄꯅꯤꯅꯦ꯫ ꯊꯕꯛ ꯁꯨꯗ꯭ꯔꯕꯗꯤ ꯀꯔꯤ ꯇꯧꯒꯅꯤ? ꯍꯥ? ꯊꯕꯛ ꯁꯨꯗ꯭ꯔꯕꯗꯤ ꯀꯔꯤ ꯆꯥꯒꯅꯤ? ꯑꯩꯈꯣꯏꯒꯤꯗꯃꯛ ꯀꯅꯥꯅ ꯀꯔꯤ ꯊꯥꯗꯔꯛꯀꯗꯒꯦ? ꯑꯩꯒꯤꯅꯤ ꯍꯥꯏꯕꯗ ꯀꯅꯥ ꯂꯩꯔꯤ? ꯅꯪ ꯅꯠꯇꯅ ꯌꯦꯡꯉꯨ, ꯑꯩꯒꯤꯕꯨ ꯀꯅꯥ ꯂꯩꯔꯤꯕꯒꯦ? ꯅꯃꯥꯁꯨ ꯑꯩꯕꯨ ꯊꯥꯗꯣꯛꯇꯨꯅ ꯆꯠꯈ꯭ꯔꯦ꯫ ꯌꯦꯡꯉꯣꯏ, ꯅꯪꯅ ꯇꯥꯏꯕꯪꯄꯥꯟ ꯑꯁꯤꯗ ꯑꯩꯅ ꯆꯠꯈ꯭ꯔꯕ ꯃꯇꯨꯡꯗ ꯅꯁꯥꯒꯤ ꯐꯤꯔꯦꯞ, ꯅꯁꯥꯒꯤ ꯈꯣꯡꯐꯝ ꯑꯃꯗ ꯃꯇꯤꯛ ꯆꯥꯅ ꯂꯦꯞꯍꯧꯕ ꯉꯝꯗ꯭ꯔꯕꯗꯤ, ꯑꯩꯅ ꯅꯪꯕꯨ ꯇꯥꯏꯕꯪꯄꯥꯟ ꯑꯁꯤꯗ ꯃꯤ ꯑꯣꯏꯅ ꯅꯪꯕꯨ ꯄꯣꯛꯂꯨꯕꯒꯤ ꯑꯩ ꯀꯔꯤ ꯀꯥꯟꯅꯒꯗꯧꯔꯤꯒꯦ? ꯍꯥ? ꯁꯦ, ꯑꯗꯨ ꯍꯥꯏꯕ ꯌꯥꯗꯦ꯫ ꯑꯩꯅ ꯉꯝꯅꯕ ꯍꯣꯠꯅꯒꯅꯤꯀꯣ꯫ ꯑꯩꯅ ꯉꯝꯅꯕ ꯑꯗꯨꯝ ꯍꯣꯠꯅꯒꯅꯤ꯫ ꯄꯥꯕꯨꯡ, ꯆꯥꯕ ꯊꯛꯄ ꯃꯆꯦꯠ, ꯏꯁꯤꯡ ꯑꯁꯦꯡꯕ ꯐꯥꯎꯕ ꯊꯛꯄ ꯉꯝꯗꯕ ꯃꯈꯩ꯫ ꯅꯠꯇꯦ, ꯅꯠꯇꯦ, ꯅꯠꯇꯦ꯫ ꯌꯨꯝꯗꯒꯤ ꯆꯥꯛꯁꯥ ꯆꯥꯗꯕ ꯃꯈꯩ꯫ ꯅꯆꯥ ꯑꯩꯕꯨ ꯃꯤꯔꯛ ꯇꯤꯟꯅꯅꯕꯅꯤ ꯍꯥꯏꯗꯨꯅ ꯀꯔꯤꯅꯣꯅꯦ, ꯁꯅꯥꯊꯣꯏ? ꯄꯥꯕꯨꯡꯅ ꯍꯣꯠꯅꯔꯤꯕ ꯄꯨꯝꯅꯃꯛ꯫ ꯅꯠꯇꯦ, ꯅꯠꯇꯦ, ꯅꯠꯇꯦ꯫ ꯄꯥꯕꯨꯡ, ꯅꯆꯥꯒꯤ ꯊꯃꯣꯏ ꯑꯁꯤ ꯄꯨꯕ ꯌꯥꯗ꯭ꯔꯦ, ꯄꯥꯕꯨꯡ꯫ ꯁꯅꯥꯊꯣꯏ, ꯁꯅꯥꯊꯣꯏ꯫ ꯅꯆꯥ ꯁꯅꯥꯊꯣꯏ ꯀꯔꯤ ꯑꯣꯏꯌꯣ ꯍꯥꯏꯕꯅꯣ, ꯄꯥꯕꯨꯡ? ꯍꯩ, ꯑꯩꯅ ꯍꯥꯏꯔꯤꯕꯁꯤ ꯇꯥꯈꯣꯅꯦ, ꯁꯅꯥꯊꯣꯏ꯫ ꯅꯆꯥꯕꯨ ꯀꯔꯤ ꯍꯥꯏꯌꯣ ꯍꯥꯏꯕꯅꯣ, ꯄꯥꯕꯨꯡ? ꯁꯅꯥꯊꯣꯏ, ꯁꯅꯥꯊꯣꯏ, ꯉꯥꯏꯈꯣꯅꯦ ꯁꯦ, ꯉꯥꯏꯈꯣꯅꯦ, ꯑꯩꯅ ꯍꯥꯏꯔꯤꯕꯁꯤ ꯇꯥꯈꯣꯅꯦ, ꯑꯩꯅ ꯍꯥꯏꯕꯁꯤ ꯇꯥꯈꯣꯅꯦ꯫ ꯅꯪꯒꯤ ꯅꯃꯤꯠꯇꯒꯤ ꯅꯄꯤ ꯁꯤꯟꯊꯕꯗꯨ ꯏꯄꯥꯅ ꯌꯦꯡꯕ ꯉꯝꯗꯦꯅꯦ꯫ ꯅꯠꯇꯦ, ꯀꯔꯤ ꯇꯧꯔꯦ ꯍꯥꯏꯕꯅꯣ? ꯍꯥ? ꯍꯤꯡꯅꯅꯕꯒꯤ ꯍꯣꯠꯅꯕꯗ ꯁꯦꯜ ꯆꯪꯉꯤ, ꯁꯦꯜ ꯐꯪꯅꯕ ꯍꯣꯠꯅꯕꯗ ꯊꯕꯛ ꯁꯨꯕ ꯇꯥꯏ, ꯊꯕꯛ ꯁꯨꯅꯕ ꯍꯣꯠꯅꯕꯗꯤ ꯋꯥꯕ ꯇꯥꯏ, ꯑꯋꯥꯕ ꯂꯩꯔꯕꯗꯤ ꯊꯕꯛ ꯁꯨꯗ꯭ꯔꯕꯗꯤ ꯀꯔꯤ ꯇꯧꯒꯅꯤ? ꯊꯕꯛ ꯁꯨꯔꯒ ꯁꯦꯜ ꯐꯪꯒꯗꯕꯅꯤꯅꯦ, ꯑꯋꯥꯕ ꯈꯥꯡꯂꯒ ꯅꯨꯡꯉꯥꯏꯒꯗꯕꯅꯤꯅꯦ꯫ ꯑꯋꯥꯕ ꯃꯄꯨꯝ ꯅꯨꯡꯉꯥꯏꯕ ꯃꯆꯦꯠ ꯍꯥꯏꯅꯔꯤꯕ ꯄꯨꯟꯁꯤ ꯑꯁꯤꯗ ꯊꯕꯛ ꯁꯨꯗ꯭ꯔꯕꯗꯤ ꯀꯅꯥꯅ ꯊꯥꯗꯔꯛꯀꯅꯤ? ꯍꯥ? ꯀꯅꯥꯅ ꯑꯩꯈꯣꯏꯒꯤꯗꯃꯛꯇ ꯄꯤꯔꯛꯀꯅꯤ? ꯀꯔꯤꯒꯤꯗꯃꯛꯇ ꯅꯪꯅ ꯅꯤꯡꯍꯟꯅꯔꯤꯕꯒꯦ, ꯁꯅꯥꯊꯣꯏ? ꯑꯗꯨꯕꯨ ꯄꯥꯕꯨꯡ, ꯑꯩꯅ ꯄꯨꯝꯅꯃꯛꯁꯤꯡ ꯑꯁꯤ ꯀꯔꯤꯃꯠꯇ ꯈꯪꯗꯕ ꯃꯈꯩ, ꯀꯔꯤ ꯍꯥꯏꯕ? ꯌꯨꯝ ꯑꯁꯤꯗ ꯂꯩꯇꯕ ꯃꯈꯩ, ꯕꯣꯔꯗꯤꯡꯗ ꯅꯁꯥꯗꯤ ꯑꯗꯨꯃꯛ ꯆꯥꯎꯔꯛꯈ꯭ꯔꯦ꯫ ꯁꯅꯥꯊꯣꯏ꯫ ꯄꯥꯕꯨꯡꯅ ꯑꯩꯒꯤꯗꯃꯛꯇ ꯑꯁꯨꯛ ꯋꯥꯅ ꯍꯣꯠꯅꯩ ꯍꯥꯏꯕꯁꯦ꯫ ꯅꯠꯇꯦ, ꯅꯠꯇꯦ, ꯅꯠꯇꯦ꯫ ꯄꯥꯕꯨꯡ, ꯅꯆꯥ ꯁꯅꯥꯊꯣꯏꯗꯤ ꯀꯔꯤꯃꯠꯇ ꯈꯪꯈꯤꯗ꯭ꯔꯦꯅꯦ, ꯄꯥꯕꯨꯡ꯫ ꯅꯠꯇꯦꯅꯦ, ꯁꯅꯥꯊꯣꯏ꯫ ꯃꯗꯨ ꯄꯨꯝꯅꯃꯛꯇꯣ ꯑꯩꯅ ꯅꯉꯣꯟꯗ ꯍꯥꯏꯕ ꯍꯥꯏꯗꯕꯒꯤ ꯀꯔꯤ ꯊꯣꯏꯗꯣꯛꯄ ꯂꯩꯔꯤꯕꯒꯦꯅꯦ? ꯍꯥ? ꯑꯩꯅ ꯍꯣꯠꯅꯐꯝ ꯊꯣꯛꯄ ꯍꯣꯠꯅꯔꯤ꯫ ꯑꯩꯅ ꯍꯣꯠꯅꯈꯤꯒꯅꯤ꯫ ꯅꯪꯕꯨ ꯅꯅꯤꯡ ꯊꯨꯡꯅꯅꯕꯒꯤꯗꯃꯛ, ꯅꯪꯕꯨ ꯃꯤ ꯑꯣꯏꯅꯅꯕꯒꯤꯗꯃꯛ ꯏꯄꯥꯅ ꯂꯩꯔꯤꯕ ꯃꯈꯩ, ꯍꯛꯆꯥꯡꯗ ꯏ ꯃꯔꯤꯛ ꯑꯃ ꯆꯦꯜꯂꯤꯕ ꯃꯈꯩ ꯏꯆꯥꯒꯤꯗꯃꯛꯇ ꯑꯩꯅ ꯍꯣꯠꯅꯈꯤꯒꯅꯤꯅꯦ꯫ ꯏꯕꯣꯏ, ꯅꯃꯥꯗꯨꯅ ꯇꯥꯏꯕꯪ ꯊꯥꯗꯣꯛꯂꯝꯗꯥꯏ ꯆꯠꯈꯤꯕ ꯃꯤꯀꯨꯞꯇ ꯑꯩꯒꯤ ꯈꯨꯗꯥꯡ ꯑꯁꯤ ꯄꯥꯏꯗꯨꯅ ꯅꯪꯒꯤ ꯅꯧꯔꯤꯕ ꯈꯨꯠꯁꯥ ꯑꯗꯨꯕꯨ ꯑꯩꯉꯣꯟꯗ ꯁꯤꯟꯅꯗꯨꯅ ꯅꯪꯒꯤ ꯅꯃꯥꯅ ꯑꯩꯉꯣꯟꯗ ꯍꯥꯏꯈꯤ, "ꯃꯣꯏ ꯄꯥꯕꯨꯡ, ꯁꯅꯥꯊꯣꯏ ꯃꯤ ꯑꯣꯏꯍꯜꯂꯧꯀꯣ꯫" ꯂꯦꯝꯕꯤ, ꯂꯦꯝꯕꯤ, ꯑꯩ ꯂꯥꯛꯑꯦꯍꯦ꯫ ꯉꯁꯤꯗꯤ ꯊꯕꯛ ꯁꯨꯐꯝꯗꯒꯤꯅꯦ, ꯑꯩ ꯈꯔ ꯌꯥꯡꯅ ꯍꯜꯂꯛꯑꯕꯅꯦ꯫ ꯅꯪ ꯅꯁꯥ ꯅꯨꯡꯉꯥꯏꯍꯧꯗꯦ, ꯑꯩ ꯌꯨꯝꯗ ꯍꯟꯗꯕ ꯌꯥꯗꯦ ꯍꯥꯏꯗꯅꯅꯦ, ꯑꯩ ꯃꯍꯥꯖꯣꯟꯗꯨꯗ ꯄꯔꯞ ꯄꯔꯞ ꯍꯥꯏꯔꯒ ꯂꯥꯛꯏꯕꯅꯤꯅꯦ꯫ ꯌꯦꯡꯉꯣ, ꯑꯉꯥꯡꯗꯤ, ꯑꯉꯥꯡ ꯇꯨꯝꯈ꯭ꯔꯕ꯭ꯔꯥ? ꯇꯨꯝꯈ꯭ꯔꯦ꯫ ꯀꯌꯥꯝ ꯀꯨꯏꯔꯦ? ꯅꯠꯇꯦ, ꯀꯌꯥꯝ ꯀꯨꯏꯔꯒꯦꯅꯦ ꯇꯨꯝꯈꯤꯕ? ꯀꯨꯏꯈꯤꯗ꯭ꯔꯤꯕꯅꯦ꯫ ꯉꯁꯥꯏꯗꯒꯤ ꯄꯥꯕꯨꯡ, ꯄꯥꯕꯨꯡ ꯑꯅ ꯀꯧꯔꯝꯕꯅꯦ꯫ ꯋꯥꯔ ꯃꯥꯜꯂꯦ꯫ ꯇꯨꯝꯈ꯭ꯔꯦ꯫ ꯑꯩꯁꯨꯅꯦ ꯉꯁꯤꯗꯤ ꯈꯔ ꯉꯟꯅ ꯍꯦꯛꯇ ꯂꯥꯛꯀꯦ ꯇꯧꯕꯗ ꯊꯕꯛꯁꯦ ꯍꯦꯛꯇ ꯌꯥꯍꯧꯗꯕꯅꯤ꯫ ꯁꯦꯜ ꯈꯔꯗꯪ ꯂꯧꯔꯕꯗꯤ ꯍꯥꯏꯗꯅꯅꯦ꯫ ꯊꯕꯛꯇꯤ ꯁꯨꯏ ꯍꯥꯏꯕꯕꯨ ꯁꯦꯜꯗꯨꯗꯤ ꯄꯤꯊꯣꯛ ꯍꯥꯏꯕ ꯁꯨꯡꯌꯥ ꯌꯥꯗꯕ꯫ ꯆꯦꯛ ꯌꯣꯜꯂꯤꯕ ꯈꯣꯠꯂꯤꯕ ꯇꯧꯔꯤꯕꯁꯤꯁꯨ ꯌꯥꯝ ꯁꯣꯠꯅ ꯃꯥꯜꯂꯤ꯫ ꯁꯦꯜꯗꯨ ꯈꯔ ꯄꯤꯌꯨ ꯀꯟꯅ ꯍꯥꯏꯔꯨꯔꯒꯅꯦ, ꯌꯥꯝꯅ ꯁꯦꯜ ꯊꯧꯔꯕꯗꯤ ꯅꯨꯡꯉꯥꯏꯇꯦ꯫ ꯑꯇꯣꯞꯄ ꯊꯕꯛ ꯁꯨꯒꯦ ꯍꯥꯏꯕ ꯃꯤ ꯌꯥꯝ ꯂꯩ ꯍꯥꯏꯗꯅ, ꯑꯁ, ꯃꯍꯥꯖꯣꯟꯗꯨꯅ ꯍꯦꯛꯇ ꯑꯩꯉꯣꯟꯗ ꯉꯥꯡꯂꯤꯕꯅꯤ꯫ ꯑꯩꯁꯨ ꯇꯉꯥꯏ ꯐꯗꯕꯗꯒꯤ ꯍꯥꯏꯕꯅꯤ ꯍꯥꯏꯗꯅ ꯃꯉꯣꯟꯗ ꯑꯩꯅ ꯍꯥꯏꯖꯔꯤꯕꯅꯤꯀꯣ꯫ ꯑꯗꯨꯕꯨꯅꯦ, ꯃꯃꯩꯊꯪꯗ ꯍꯥꯏꯖꯕꯗꯒꯤ ꯁꯦ, ꯂꯨꯄꯥ 10,000ꯅꯤ꯫ ꯃꯁꯤ ꯄꯨꯗꯨꯅ ꯂꯥꯛꯂꯕꯅꯦ꯫ ꯍꯌꯦꯡꯗꯤꯅꯦ, ꯍꯣꯁꯄꯤꯇꯥꯜꯗ ꯆꯠꯀꯗꯕ꯫ ꯅꯪꯒꯤ ꯋꯥꯠꯂꯤꯕ ꯍꯤꯗꯥꯛ ꯂꯣꯏꯅꯃꯛ ꯂꯩꯔꯒꯗꯕꯅꯦ꯫ ꯌꯦꯡꯉꯣꯏ, ꯅꯪꯒꯤ ꯍꯤꯗꯥꯛ ꯒꯨꯂꯤ ꯂꯣꯏꯊꯣꯛꯈꯤꯕꯗꯨ ꯑꯩ ꯂꯩꯕ ꯌꯥꯗꯦ꯫ ꯌꯦꯡꯉꯣ ꯂꯦꯝꯕꯤ, ꯌꯦꯡꯉꯣꯁꯦ, ꯌꯦꯡꯉꯣ, ꯁꯦꯟꯐꯝꯁꯤ ꯌꯦꯡꯉꯣ꯫ ꯃꯣꯏ ꯇꯥꯃꯣ, ꯁꯦꯜ ꯑꯗꯨꯅ ꯑꯩꯒꯤ ꯄꯨꯟꯁꯤ ꯀꯟꯕ ꯉꯝꯒꯗꯕ ꯅꯠꯇꯦ꯫ ꯀꯔꯤꯅꯣꯅꯦ ꯂꯦꯝꯕꯤ? ꯍꯥ? ꯀꯩꯅꯣ ꯅꯪꯅ ꯍꯥꯏꯔꯤꯗꯨꯕꯣ? ꯃꯣꯏ ꯇꯥꯃꯣ, ꯑꯩ ꯇꯥꯃꯣꯗ ꯌꯨꯝ ꯄꯥꯜꯂꯛꯄꯗꯒꯤ ꯇꯥꯃꯣꯁꯦ ꯌꯥꯝꯅ ꯋꯥꯔꯦꯀꯣ꯫ ꯀꯩꯅꯣ ꯂꯦꯝꯕꯤ ꯅꯪ ꯍꯥꯏꯗꯨꯕꯣ? ꯍꯥ? ꯅꯠꯇꯦ, ꯀꯔꯤꯅꯣ? ꯀꯔꯤꯒꯨꯝꯕ ꯑꯩꯅ ꯅꯥꯔꯝꯕ ꯇꯥꯔꯗꯤ, ꯍꯥ? ꯅꯪꯅ ꯑꯩꯒꯤꯗꯃꯛꯇ ꯍꯣꯠꯅꯔꯣꯏꯗ꯭ꯔꯣ? ꯅꯪ ꯅꯥꯔꯕꯗꯤ ꯑꯩꯅ ꯍꯣꯠꯅꯕ ꯇꯥꯕꯅꯤꯅꯦ꯫ ꯅꯨꯄꯥ ꯅꯨꯄꯤ ꯑꯅꯤꯗꯤ ꯌꯨꯝ ꯄꯥꯜꯂꯛꯄ, ꯑꯋꯥ ꯑꯅꯥꯗ ꯁꯔꯨꯛ ꯌꯥꯃꯤꯟꯅꯕꯗꯨ ꯅꯠꯇ꯭ꯔꯅꯦ ꯂꯦꯝꯕꯤ? ꯆꯨꯝꯃꯦ, ꯑꯩꯅ ꯃꯇꯤꯛ ꯆꯥꯗꯕꯅ ꯃꯔꯝ ꯑꯣꯏꯗꯨꯅ ꯅꯪꯕꯨ ꯊꯤꯟꯊꯍꯜꯂꯤ, ꯅꯪꯕꯨ ꯂꯥꯌꯦꯡꯅꯕ ꯍꯣꯠꯅꯕꯗ ꯊꯤꯟꯊꯍꯜꯂꯤ꯫ ꯌꯦꯡꯉꯨ, ꯌꯨꯝ ꯑꯁꯤꯒꯤ ꯆꯥꯎꯈ꯭ꯔꯕ ꯏꯪꯈꯣꯜ ꯑꯁꯤ ꯑꯩꯅ, ꯌꯦꯡꯉꯨ, ꯑꯩꯈꯣꯏ ꯏꯅꯥꯎꯗ ꯑꯩꯅ ꯂꯨꯄꯥ ꯂꯥꯈ 2.5ꯗ ꯑꯩꯅ ꯊꯝꯈꯤꯕꯅꯤ꯫ ꯑꯗꯨꯕꯨ ꯁꯦꯜꯗꯨ ꯈꯔꯒ ꯄꯤꯌꯨ, ꯈꯔꯒ ꯍꯥꯞꯆꯜꯂꯨ꯫ ꯏꯪꯈꯣꯜꯁꯤ ꯌꯥꯝꯅ ꯆꯥꯎꯔꯦ ꯍꯥꯏꯕꯕꯨ ꯁꯦꯜꯗꯨ ꯌꯥꯝꯈ꯭ꯔꯕꯗꯤ ꯁꯤꯡꯕ ꯉꯝꯂꯔꯣꯏ, ꯍꯟꯗꯣꯛꯄ ꯉꯝꯂꯔꯣꯏ꯫ ꯏꯪꯈꯣꯜꯗꯤ ꯍꯌꯦꯡ ꯄꯤꯌꯨ ꯍꯥꯏꯔꯛꯀꯅꯤ꯫ ꯑꯩꯉꯣꯟꯗ ꯃꯣꯏꯅ ꯑꯩꯈꯣꯏꯗ ꯊꯥꯖꯗ꯭ꯔꯤꯕ, ꯃꯈꯣꯏꯅ ꯈꯔ ꯅꯨꯡꯉꯥꯏ ꯌꯥꯏꯐꯩ ꯍꯥꯏꯗꯨꯅ ꯑꯩꯅ ꯃꯈꯣꯏꯗ ꯍꯥꯏꯖꯕꯒꯤ ꯋꯥꯅꯤ꯫ ꯏꯆꯤꯜ ꯏꯅꯥꯎ ꯍꯥꯏꯕꯁꯤꯕꯨ ꯑꯋꯥꯕ ꯃꯇꯝꯗ ꯅꯠꯇꯦ, ꯑꯋꯥꯠ ꯑꯄꯥ ꯍꯪꯅꯕꯗꯨꯕꯨ ꯅꯠꯇ꯭ꯔꯣ? ꯑꯗꯨꯕꯨ ꯑꯩ ꯋꯥꯔꯧꯗꯦ, ꯑꯩ ꯃꯈꯣꯏꯗ ꯀꯔꯤꯃꯠꯇ ꯋꯥꯔꯧꯗꯦ꯫ ꯑꯗꯨꯕꯨꯅꯦ, ꯂꯦꯝꯕꯤ, ꯑꯩ, ꯌꯦꯡꯉꯣ, ꯁꯤꯒꯤ 10,000ꯁꯤꯅꯅꯦ, ꯑꯋꯥꯠꯄ ꯍꯤꯗꯥꯛ ꯈꯔꯗꯨ ꯂꯩꯔꯨꯔꯁꯤ꯫ ꯑꯗꯨꯒ ꯑꯩꯒꯤ ꯋꯥꯠꯍꯧꯔꯤꯕ ꯊꯕꯛ ꯁꯨꯕꯒꯤ ꯈꯨꯠꯁꯨꯃꯟꯁꯤꯡ ꯑꯗꯣ ꯅꯨꯃꯤꯠ 10ꯅꯤꯒꯤ ꯃꯇꯨꯡꯗ ꯂꯣꯏꯅ ꯄꯤꯒꯦ ꯍꯥꯏꯍꯧꯔꯦꯕ꯫ ꯑꯗꯨꯒꯅꯦ, ꯑꯃꯨꯛ ꯇꯉꯥꯏ ꯐꯗꯕ ꯃꯈꯥ ꯇꯥꯕ ꯀꯦꯃꯣꯗꯣ ꯀꯥꯞꯄ ꯉꯝꯕ꯭ꯔꯥ ꯌꯦꯡꯁꯤ꯫ ꯇꯥꯃꯣ, ꯃꯈꯥ ꯍꯤꯗꯥꯛ ꯀꯥꯞꯂꯨꯕꯒꯤ ꯀꯔꯤꯕꯨ ꯀꯥꯟꯅꯒꯗꯒꯦ? ꯇꯥꯃꯣ, ꯇꯥꯃꯣꯅ ꯋꯥꯅ ꯊꯕꯛ ꯁꯨꯖꯕ ꯄꯨꯝꯅꯃꯛꯁꯤꯡ ꯑꯗꯣ ꯑꯔꯦꯝꯕꯗ ꯑꯩꯒꯤ ꯍꯤꯗꯥꯛ ꯂꯥꯡꯊꯛ ꯂꯩꯕꯗ ꯂꯣꯏꯅ ꯂꯣꯏꯔꯦ꯫ ꯇꯥꯃꯣ, ꯑꯩ ꯇꯥꯃꯣꯕꯨ ꯌꯥꯝꯅ ꯋꯥꯍꯜꯂꯦꯀꯣ꯫ ꯅꯠꯇꯦ, ꯀꯩꯅꯣ ꯂꯦꯝꯕꯤ ꯅꯪꯅ ꯉꯥꯡꯉꯤꯁꯤꯕꯣ? ꯍꯥ? ꯅꯠꯇꯦ, ꯀꯔꯤꯅꯣ ꯍꯥꯏꯕ ꯅꯪꯅ ꯉꯥꯡꯉꯤꯁꯦ? ꯑꯗꯨꯝꯅ ꯍꯥꯏꯒꯅꯨ꯫ ꯑꯩ ꯅꯪꯒꯤꯗꯃꯛꯇ ꯉꯝꯅꯕ ꯍꯣꯠꯅꯒꯅꯤꯌꯦ꯫ ꯑꯩ ꯍꯣꯠꯅꯒꯅꯤꯌꯦ꯫ ꯅꯠꯇꯦ, ꯑꯩꯉꯣꯟꯗ ꯊꯥꯖꯗ꯭ꯔꯤꯕꯔꯣ? ꯍꯥ? ꯑꯩꯉꯣꯟꯗ ꯊꯥꯖꯗ꯭ꯔꯤꯕ꯭ꯔꯥ ꯍꯥꯏꯕ? ꯌꯦꯡꯉꯣ, ꯑꯩ ꯅꯪꯅ ꯅꯥꯕ ꯐꯔꯛꯇꯨꯅꯅꯦ, ꯑꯩꯅ ꯊꯕꯛ ꯋꯥꯅ ꯁꯨꯔꯨꯕ ꯃꯇꯝꯗ ꯅꯪꯅ ꯌꯨꯝ ꯑꯁꯤꯗ ꯅꯣꯛꯐꯦꯠ ꯅꯣꯛꯐꯦꯠ ꯇꯧꯗꯨꯅꯅꯦ, ꯑꯩꯅ ꯊꯕꯛ ꯁꯨꯔꯨꯕꯒꯤ ꯑꯋꯥꯕ ꯄꯨꯝꯅꯃꯛ ꯀꯣꯛꯍꯟꯕꯗꯣ, ꯑꯩ ꯃꯗꯨꯒꯤ ꯃꯤꯀꯨꯞ, ꯃꯗꯨꯒꯤ ꯄꯨꯡꯖꯥꯗꯣ ꯃꯁꯤꯡ ꯂꯥꯡꯉꯝꯗꯅ ꯑꯩ ꯌꯦꯡꯈꯤꯒꯗꯧꯔꯤꯕꯅꯤ꯫ ꯑꯩ ꯌꯦꯡꯉꯣꯁꯦ, ꯍꯌꯦꯡꯗꯤ ꯑꯩꯈꯣꯏ ꯁꯅꯥꯊꯣꯏꯒ ꯉꯟꯅ ꯑꯩꯈꯣꯏ ꯏꯝꯐꯥꯜꯗ ꯆꯠꯀꯗꯕꯅꯦ, ꯀꯦꯟꯁꯔ ꯍꯣꯁꯄꯤꯇꯥꯜꯗ꯫ ꯑꯗꯨꯒ ꯗꯣꯛꯇꯔ ꯏꯕꯣꯝꯆꯥꯒꯤ ꯃꯅꯥꯛꯇ ꯆꯠꯇꯨꯅꯅꯦ, ꯋꯥꯠꯂꯤꯕ ꯍꯤꯗꯥꯛꯁꯤꯡꯗꯣ ꯄꯤꯌꯨ ꯍꯥꯏꯗꯨꯅ ꯍꯥꯏꯒꯗꯕꯅꯤ꯫ ꯇꯥꯃꯣ, ꯗꯣꯛꯇꯔ ꯏꯕꯣꯝꯆꯥꯅ ꯍꯤꯗꯥꯛ ꯃꯇꯝ ꯆꯥꯅ ꯆꯥꯗꯦ꯫ ꯅꯪꯒꯤ ꯂꯣꯏꯅꯕꯤꯕꯨ ꯂꯥꯌꯦꯡꯕ ꯉꯝꯗꯦ꯫ ꯇꯥꯃꯣꯗ ꯗꯣꯛꯇꯔꯅ ꯆꯩꯕꯗꯣ ꯑꯩ ꯇꯥꯕ ꯉꯝꯗꯦ, ꯇꯥꯃꯣ꯫ ꯇꯥꯃꯣ, ꯆꯠꯂꯒꯨꯝꯁꯤꯕ꯫ ꯑꯩ ꯌꯨꯝ ꯑꯁꯤꯒꯤ ꯃꯈꯥꯗ ꯇꯥꯃꯣꯒꯤ ꯇꯝꯄꯥꯛꯇ ꯅꯨꯡꯁꯤꯔꯕ ꯏꯆꯥꯅꯨꯄꯤꯒꯤ ꯃꯥꯏꯊꯣꯡ ꯑꯁꯤ ꯌꯦꯡꯂꯒ ꯑꯩ ꯑꯔꯣꯏꯕ ꯃꯤꯀꯨꯞ ꯑꯣꯏꯖꯒꯦ꯫ ꯀꯔꯤꯅꯣ ꯂꯦꯝꯕꯤ? ꯍꯥ? ꯀꯔꯤꯅꯣ ꯅꯪꯅ ꯍꯥꯏꯔꯤꯁꯤꯕꯣ? ꯅꯪꯅ ꯉꯥꯡꯂꯤꯁꯤꯕꯨ ꯀꯔꯤꯅꯣ? ꯍꯥ? ꯑꯩꯕꯨ ꯊꯥꯗꯣꯛꯂꯝꯂꯒ ꯆꯠꯀꯦ ꯍꯥꯏꯔꯤꯕ꯭ꯔꯣ? ꯍꯥ? ꯍꯥꯏꯌꯣ꯫ ꯑꯩꯕꯨ ꯀꯔꯤ ꯑꯣꯏꯌꯨ ꯍꯥꯏꯕꯅꯣ? ꯍꯥꯏꯌꯨꯅꯦ꯫ ꯑꯩꯕꯨ ꯀꯔꯤ ꯑꯣꯏꯌꯨ ꯍꯥꯏꯕꯅꯣꯕ? ꯇꯥꯃꯣ, ꯑꯩꯁꯨ ꯍꯤꯡꯅꯤꯡꯉꯦ꯫ ꯇꯥꯃꯣꯒꯤ ꯅꯥꯛꯇ ꯂꯩꯅꯤꯡꯉꯦ ꯑꯗꯨꯃꯛ꯫ ꯏꯆꯥꯒꯤ ꯀꯨꯝꯍꯩ ꯌꯦꯡꯅꯤꯡꯉꯦ꯫ ꯏꯆꯥ ꯁꯅꯥꯊꯣꯏꯅ ꯂꯩꯁꯥꯕꯤ ꯐꯥꯔꯛꯄ, ꯏꯆꯥ ꯁꯅꯥꯊꯣꯏꯅ ꯃꯁꯨꯡ ꯃꯃꯥꯟꯅꯕꯤ ꯀꯌꯥꯒ ꯂꯩꯁꯥ ꯄꯨꯡꯀꯛ ꯐꯥꯔꯛꯄꯗ ꯏꯆꯥꯒꯤ ꯀꯨꯝꯍꯩ ꯌꯦꯡꯅꯤꯡꯉꯤ꯫ ꯑꯗꯨꯕꯨ ꯇꯥꯃꯣ, ꯑꯩꯒꯤ ꯄꯨꯟꯁꯤ ꯑꯩꯒꯤ ꯂꯥꯏꯕꯛꯇꯗꯤ ꯇꯝꯂꯝꯒꯗ꯭ꯔꯕ ꯃꯥꯜꯂꯤ꯫ ꯂꯦꯝꯕꯤ, ꯑꯗꯨꯒꯨꯝꯕ ꯋꯥꯗꯣ ꯉꯥꯡꯒꯅꯨ ꯀꯣ, ꯑꯗꯨꯒꯨꯝꯕ ꯋꯥꯗꯣ ꯉꯥꯡꯒꯅꯨ꯫ ꯑꯩꯒꯤ ꯊꯃꯣꯏ ꯁꯣꯟꯊꯒꯗꯕ, ꯑꯩꯅ ꯇꯥꯕꯗ ꯅꯨꯡꯉꯥꯏꯔꯣꯏꯗꯕ ꯋꯥꯗꯨꯕꯨ ꯀꯔꯤꯒꯤ ꯍꯥꯏꯔꯤꯕꯅꯣ? ꯍꯥ? ꯅꯠꯇꯦ, ꯅꯪꯅ ꯉꯥꯡꯂꯤꯕꯗꯨ ꯀꯔꯤꯅꯣ ꯍꯥꯏꯕ? ꯑꯩꯕꯨ ꯀꯔꯤ ꯑꯣꯏꯌꯨ ꯍꯥꯏꯕꯅꯣꯅꯦ, ꯂꯦꯝꯕꯤ? ꯍꯥ? ꯑꯩꯕꯨ ꯀꯔꯤ ꯑꯣꯏꯌꯨ ꯍꯥꯏꯕꯅꯣ? ꯍꯦ ꯅꯣꯡꯗꯝꯕ, ꯍꯦ ꯅꯣꯡꯗꯝꯕ, ꯑꯩꯒꯤ ꯑꯣꯏꯔꯤꯕ ꯐꯤꯕꯝ ꯑꯁꯤꯕꯨ ꯅꯪꯕꯨ ꯅꯃꯤꯠ ꯄꯦꯟꯅ ꯌꯦꯡꯂꯒ ꯄꯦꯜꯂꯨꯀꯣ, ꯄꯦꯜꯂꯨꯀꯣ, ꯍꯦ ꯅꯣꯡꯗꯝꯕ, ꯄꯦꯜꯂꯨꯀꯣ꯫ ꯇꯥꯃꯣ, ꯀꯔꯤꯒꯤꯅꯣ ꯀꯞꯂꯤꯕꯗꯨꯕꯣ? ꯑꯗꯨꯝꯅ ꯀꯞꯀꯅꯨ꯫ ꯇꯥꯃꯣꯅ ꯑꯗꯨꯝꯅ ꯀꯞꯂꯕꯗꯤ ꯀꯝꯗꯧꯒꯅꯤ ꯅꯆꯥ ꯁꯅꯥꯊꯣꯏ? ꯇꯥꯃꯣ, ꯇꯥꯃꯣꯅ ꯃꯤ ꯑꯣꯏꯅꯕ ꯁꯦꯝꯂꯣ꯫ ꯀꯔꯤꯅꯣ ꯂꯦꯝꯕꯤ? ꯅꯪꯅ ꯍꯥꯏꯔꯤꯗꯨꯕꯨ ꯀꯔꯤꯅꯣ? ꯍꯥ? ꯑꯩꯈꯣꯏ ꯑꯅꯤ ꯄꯨꯟꯅ ꯁꯦꯝꯒꯗꯕ ꯅꯠꯇ꯭ꯔꯣ? ꯍꯥ? ꯑꯩꯕꯨ ꯁꯦꯝꯂꯣ ꯍꯥꯏꯔꯤꯕꯗꯨ ꯀꯔꯤꯒꯤꯅꯣ? ꯇꯥꯃꯣ, ꯅꯆꯥꯕꯨ ꯃꯤ ꯑꯣꯏꯕ ꯉꯝꯅꯕ ꯁꯦꯝꯕꯤꯔꯣ꯫ ꯑꯩꯗꯤ ꯏꯆꯥꯒꯤ ꯀꯨꯝꯍꯩ ꯌꯦꯡꯕ ꯐꯪꯂꯣꯏꯗꯧꯔꯦ꯫ ꯂꯦꯝꯕꯤ, ꯂꯦꯝꯕꯤ, ꯂꯦꯝꯕꯤ꯫ ꯇꯥꯃꯣ, ꯁꯅꯥꯊꯣꯏꯕꯨ ꯃꯤ ꯑꯣꯏꯅꯕ ꯁꯦꯝꯕꯤꯔꯣꯀꯣ꯫ ꯍꯩ, ꯂꯦꯝꯕꯤ, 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 ꯍꯩ, ꯂꯦꯝꯕꯤ, ꯂꯦꯝꯕꯤ, ꯍꯧꯒꯠꯂꯣ, ꯍꯧꯒꯠꯂꯣꯁꯦ꯫ ꯀꯔꯤꯅꯣ? ꯂꯦꯝꯕꯤ, ꯍꯩ, ꯂꯦꯝꯕꯤ, ꯑꯩ ꯂꯨꯄꯥ 10,000 ꯄꯨꯔꯛꯂꯕꯁꯤꯗꯤ꯫ ꯍꯩ, ꯑꯋꯥꯠꯄ ꯍꯤꯗꯥꯛ ꯒꯨꯂꯤ ꯂꯩꯔꯨꯒꯗꯕꯅꯤ꯫ ꯍꯩ, ꯅꯪ ꯅꯁꯥ ꯀꯟꯈꯠꯂꯒꯗꯕꯅꯤ꯫ ꯅꯆꯥꯒꯤ ꯀꯨꯝꯍꯩ ꯌꯦꯡꯈꯤꯒꯗꯕꯅꯤ꯫ ꯅꯆꯥ ꯁꯅꯥꯊꯣꯏꯒꯤ ꯀꯨꯝꯍꯩ ꯌꯦꯡꯒꯗꯕ꯫ ꯀꯔꯤꯒꯤꯅꯣ, ꯂꯦꯝꯕꯤ? ꯍꯩ, ꯍꯧꯒꯠꯂꯣ, ꯂꯦꯝꯕꯤ꯫ ꯍꯧꯒꯠꯂꯣ, ꯂꯦꯝꯕꯤ, ꯂꯦꯝꯕꯤ꯫ ꯀꯔꯤꯒꯤꯅꯣ? ꯅꯪꯅ ꯀꯔꯤꯒꯤꯅꯣ ꯈꯨꯝꯗ꯭ꯔꯤꯁꯤꯕꯣ, ꯂꯦꯝꯕꯤ? ꯍꯩ, ꯂꯦꯝꯕꯤ, ꯍꯧꯒꯠꯂꯣ꯫ ꯂꯦꯝꯕꯤ, ꯅꯪꯅ ꯀꯔꯤꯒꯤꯅꯣ ꯈꯨꯝꯗ꯭ꯔꯤꯁꯤꯕꯣ? ꯍꯥ? ꯅꯆꯥ ꯁꯅꯥꯊꯣꯏꯒꯤ ꯀꯨꯝꯍꯩ ꯌꯦꯡꯂꯔꯣꯏꯗ꯭ꯔꯣ? ꯍꯥ? ꯅꯪꯅ ꯑꯩ ꯈꯛꯇ ꯍꯨꯟꯗꯣꯛꯂꯝꯂꯒ ꯆꯠꯄ ꯌꯥꯕ꯭ꯔꯅꯦ, ꯂꯦꯝꯕꯤ? ꯍꯩ, ꯍꯧꯒꯠꯂꯣ, ꯍꯧꯒꯠꯂꯣ, ꯂꯦꯝꯕꯤ꯫ ꯍꯧꯒꯠꯂꯣꯁꯦ, ꯍꯧꯒꯠꯂꯣ, ꯍꯧꯒꯠꯂꯣ, ꯂꯦꯝꯕꯤ꯫ ꯍꯧꯒꯠꯂꯣ, ꯍꯧꯒꯠꯂꯣ꯫ ꯁꯦ, ꯅꯆꯥ ꯁꯅꯥꯊꯣꯏꯅꯅꯦ ꯃꯤꯀꯞ ꯊꯣꯛꯂꯒ ꯏꯃꯥ ꯀꯗꯥꯏꯗ ꯆꯠꯈ꯭ꯔꯦ ꯍꯪꯂꯕꯗ ꯑꯩꯅ ꯀꯔꯤ ꯄꯥꯎꯈꯨꯝ ꯄꯤꯒꯅꯤ? ꯀꯔꯤ ꯄꯥꯎꯈꯨꯝ ꯄꯤꯒꯅꯤ? ꯑꯩ ꯍꯧꯒꯠꯂꯨꯅꯦ, ꯂꯦꯝꯕꯤ꯫ ꯑꯣ, ꯑꯩꯅ ꯃꯇꯤꯛ ꯆꯥꯗꯕ, ꯑꯩꯅ ꯁꯦꯜ ꯊꯣꯛꯇꯕꯅ ꯃꯔꯝ ꯑꯣꯏꯔꯒ ꯅꯪꯕꯨ ꯅꯤꯡꯊꯤꯖꯅ ꯂꯥꯌꯦꯡꯕ ꯉꯝꯈꯤꯗ꯭ꯔꯦ꯫ ꯑꯣ, ꯂꯦꯝꯕꯤ, ꯍꯧꯒꯠꯂꯣ, ꯍꯧꯒꯠꯂꯣ, ꯂꯦꯝꯕꯤ꯫ ꯅꯆꯥ ꯁꯅꯥꯊꯣꯏ ꯃꯤꯀꯞ ꯊꯣꯛꯂꯛꯂꯒꯅꯤꯅꯦ, ꯂꯦꯝꯕꯤ, ꯍꯧꯒꯠꯂꯣꯅꯦ꯫ ꯍꯩ, ꯂꯦꯝꯕꯤ, ꯂꯦꯝꯕꯤ, ꯍꯧꯒꯠꯂꯣ ꯍꯥꯏꯕꯅꯦ, ꯂꯦꯝꯕꯤ꯫ ꯂꯦꯝꯕꯤ, ꯂꯦꯝꯕꯤ꯫ ꯂꯦꯝꯕꯤ, ꯑꯣ, ꯅꯪ ꯑꯩꯕꯨ ꯊꯥꯗꯣꯛꯇꯨꯅ ꯆꯠꯂꯕ꯭ꯔꯥ, ꯂꯦꯝꯕꯤ? ꯑꯁꯨꯝꯅ ꯅꯨꯃꯤꯠ ꯑꯗꯨꯗ ꯅꯪꯒꯤ ꯏꯃꯥꯅ ꯅꯪꯕꯨ ꯊꯥꯗꯣꯛꯇꯨꯅ ꯆꯠꯈꯤꯕ ꯅꯨꯃꯤꯠ ꯑꯗꯨꯗꯒꯤ, ꯃꯤꯀꯨꯞ ꯑꯗꯨꯗꯒꯤ ꯅꯪꯕꯨ ꯏꯊꯥꯅꯨꯡꯗ, ꯅꯪꯕꯨ ꯑꯩꯅ ꯆꯦꯠꯅ ꯊꯥꯒꯣꯟꯅꯗꯨꯅ ꯑꯩꯒꯤ ꯊꯋꯥꯏꯃꯛꯅꯤ ꯈꯟꯗꯨꯅ ꯑꯩꯅ ꯅꯣꯡꯖꯨ ꯅꯨꯡꯁꯥ, ꯑꯋꯥ ꯃꯩꯁꯥ ꯄꯨꯝꯅꯃꯛ ꯈꯥꯡꯗꯨꯅ ꯂꯥꯛꯈꯤ꯫ ꯀꯩꯔꯣꯜ ꯂꯩꯀꯥꯏꯗ ꯅꯪꯒꯤꯗꯃꯛ ꯏꯆꯦ ꯏꯅꯦꯝꯁꯤꯡꯗ ꯅꯕꯨꯛ ꯊꯟꯅꯅꯕꯒꯤꯗꯃꯛ ꯚꯤꯈ꯭ꯌꯥ ꯅꯤꯕ ꯆꯠꯈꯤ꯫ ꯏꯆꯦ ꯏꯅꯦꯝꯁꯤꯡꯅ ꯑꯩꯒꯤ ꯏꯇꯧ ꯎꯔꯒ, ꯅꯪꯒꯤ ꯅꯇꯧꯕꯨ ꯎꯔꯒ ꯃꯊꯥꯅꯨꯡꯗ ꯆꯦꯠꯅ ꯀꯣꯟꯁꯤꯟꯗꯨꯅ ꯃꯈꯣꯏꯅ ꯄꯣꯛꯄ ꯃꯆꯥꯒꯨꯝꯇꯪꯗꯤ ꯇꯥꯏꯕꯪꯄꯥꯟ ꯑꯁꯤꯗ ꯅꯃꯥꯒꯤ ꯃꯪꯗ ꯃꯪꯐꯥꯎꯅꯔꯕꯗꯤ ꯍꯥꯏꯗꯨꯅ ꯑꯩꯅ ꯈꯟꯗꯨꯅ ꯋꯥꯅ ꯍꯣꯠꯅꯔꯛꯈꯤ꯫ ꯑꯗꯨꯕꯨ ꯅꯣꯡꯃꯇꯁꯨ ꯋꯥꯐꯝ ꯑꯁꯦ, ꯅꯣꯡꯃꯇꯁꯨ ꯋꯥꯐꯝ ꯑꯁꯦ ꯑꯩꯅ ꯅꯉꯣꯟꯗ ꯍꯥꯏꯈꯤꯕ ꯂꯩꯇꯦ, ꯅꯉꯣꯟꯗ ꯈꯪꯍꯟꯈꯤꯕ ꯂꯩꯇꯦ꯫ ꯑꯩꯅ ꯈꯪꯍꯟꯅꯤꯡꯗꯦ, ꯑꯩꯅ ꯎꯍꯟꯅꯤꯡꯗꯦ, ꯑꯩꯅ ꯇꯥꯍꯟꯅꯤꯡꯗꯦ꯫ ꯑꯩꯒꯤ ꯑꯋꯥꯕ ꯃꯃꯤ ꯄꯨꯝꯅꯃꯛ ꯑꯩꯒꯤ ꯏꯆꯥ ꯁꯅꯥꯊꯣꯏꯗ ꯀꯔꯤꯒꯨꯝꯕ ꯃꯃꯤ ꯑꯃꯇꯪ ꯇꯥꯍꯟꯅꯤꯡꯗꯦ, ꯀꯔꯤꯒꯨꯝꯕ ꯑꯃꯇ ꯈꯪꯍꯟꯅꯤꯡꯗꯦ꯫ ꯑꯗꯨꯕꯨ ꯑꯩꯅ ꯀꯌꯥꯝ ꯀꯨꯏꯅ ꯂꯣꯠꯁꯤꯜꯂꯨꯒꯅꯤ? ꯑꯩꯅ ꯀꯌꯥꯝ ꯀꯨꯏꯅ ꯂꯣꯠꯇꯨꯅ ꯊꯝꯂꯨꯒꯅꯤ? ꯅꯍꯥꯛ ꯑꯁꯨꯝ ꯑꯁꯨꯝ, ꯑꯁꯨꯝ ꯑꯁꯨꯝ ꯆꯥꯎꯔꯛꯈꯤ꯫ ꯅꯍꯥꯛꯅ ꯆꯠꯄ ꯍꯩꯔꯛꯄ ꯃꯇꯝ ꯑꯗꯨꯗꯒꯤꯗꯤ ꯑꯩꯅ ꯊꯕꯛ ꯁꯨꯐꯝꯗ ꯅꯪꯕꯨ ꯀꯣꯏꯄꯨ ꯄꯨꯕ ꯍꯥꯏꯕꯗꯣ ꯑꯩꯉꯣꯟꯗ ꯈꯨꯗꯣꯡ ꯆꯥꯗꯕ ꯀꯌꯥ ꯂꯥꯛꯈꯤ꯫ ꯅꯪꯒꯤ ꯇꯨꯡꯒꯤ ꯂꯥꯏꯕꯛ ꯂꯦꯞꯅꯅꯕꯒꯤꯗꯃꯛ ꯅꯪꯒꯤ ꯅꯍꯩ ꯇꯝꯕꯒꯤ ꯃꯇꯥꯡ ꯂꯥꯛꯈꯤ꯫ ꯃꯇꯝ ꯑꯗꯨꯗꯒꯤ ꯑꯩꯅ ꯅꯣꯡꯃ ꯅꯤꯅꯤ ꯃꯔꯤ ꯃꯇꯥꯒꯤꯗ ꯊꯝꯃꯤ, ꯅꯣꯡꯃ ꯅꯤꯅꯤ ꯁꯥꯒꯩ ꯅꯥꯇꯩꯒꯤꯗ ꯊꯝꯃꯤ꯫ ꯑꯩꯅ ꯅꯨꯃꯤꯗꯥꯡ ꯊꯕꯛ ꯁꯨꯕ ꯍꯜꯂꯛꯂꯕ ꯃꯇꯝꯗ ꯅꯪꯒ ꯑꯩꯒ ꯅꯥꯎꯁꯨꯝ ꯏꯁꯩ ꯁꯛꯃꯤꯟꯅꯗꯨꯅ ꯍꯧꯈ꯭ꯔꯕ ꯅꯃꯥꯒꯤ ꯋꯥꯔꯤ ꯀꯌꯥ ꯂꯤꯗꯨꯅ ꯅꯃꯥꯒꯤ ꯐꯣꯇꯣ ꯀꯌꯥ ꯍꯥꯡꯗꯣꯛ ꯍꯥꯡꯗꯣꯛꯇꯨꯅ ꯅꯪꯉꯣꯟꯗ ꯎꯠꯈꯤ꯫ ꯃꯁꯦ ꯅꯪꯒꯤ ꯅꯃꯥꯅꯤ꯫ ꯃꯇꯝ ꯑꯃꯗ ꯅꯪꯕꯨ ꯇꯥꯏꯕꯪ ꯐꯥꯎꯅꯍꯜꯂꯝꯕ ꯅꯪꯒꯤ ꯑꯄꯣꯛꯄꯤ ꯅꯃꯥꯅꯤ ꯍꯥꯏꯗꯨꯅ ꯑꯩꯅ ꯇꯥꯛꯈꯤ꯫ ꯑꯩꯒꯤ ꯑꯋꯥꯕ, ꯑꯩꯒꯤ ꯂꯩꯇꯕ ꯀꯌꯥ ꯀꯨꯞꯁꯤꯟꯗꯨꯅ, ꯃꯣꯃꯣꯟꯇ ꯅꯣꯛꯍꯟꯗꯨꯅ ꯃꯤꯔꯛ ꯇꯤꯟꯅꯅꯕꯒꯤꯗꯃꯛ ꯍꯣꯠꯅꯈꯤ꯫ ꯀꯩꯔꯣꯜ ꯂꯩꯀꯥꯏꯅ ꯍꯥꯏ, "ꯑꯉꯥꯡ ꯑꯁꯤꯒꯤ ꯄꯨꯟꯁꯤ ꯁꯦꯝꯂꯤꯉꯩꯗ ꯑꯩꯒꯤ ꯄꯨꯟꯁꯤ ꯃꯥꯡꯕ ꯇꯥꯔꯦ" ꯍꯥꯏꯗꯨꯅ꯫ ꯀꯩꯔꯣꯜ ꯂꯩꯀꯥꯏꯅ ꯑꯩꯉꯣꯟꯗ, "ꯅꯪꯕꯨ ꯄꯤꯛꯂꯤꯉꯩꯒꯤ ꯃꯇꯝꯗ ꯑꯩꯕꯨ ꯌꯨꯝ ꯄꯥꯟꯗꯨꯅ ꯑꯇꯣꯞꯄ ꯅꯨꯄꯤ ꯑꯃ ꯁꯥꯒꯩ ꯑꯁꯤꯗ ꯄꯨꯔꯛꯇꯨꯅ ꯅꯪꯒꯤ ꯏꯃꯥ ꯑꯣꯏꯅꯅꯕꯒꯤꯗꯃꯛ, ꯅꯪꯕꯨ ꯁꯦꯟꯅꯅꯕꯒꯤꯗꯃꯛꯇ ꯀꯩꯔꯣꯜ ꯂꯩꯀꯥꯏꯒꯤ ꯆꯦ ꯏꯅꯦꯝꯁꯤꯡꯅ ꯑꯩꯉꯣꯟꯗ ꯍꯥꯏ, ꯇꯠꯇꯅ ꯍꯥꯏ, 'ꯑꯩ ꯌꯨꯝ ꯄꯥꯜꯂꯣ, ꯅꯪꯒꯤ ꯑꯅꯤꯁꯨꯕ ꯅꯨꯄꯤ ꯄꯨꯔꯛꯇꯨꯅ, ꯑꯉꯥꯡ ꯑꯁꯤꯒꯤ ꯑꯅꯧꯕ ꯃꯃꯥ ꯄꯨꯔꯛꯇꯨꯅ ꯅꯪꯕꯨ ꯁꯦꯟꯅꯅꯕꯒꯤꯗꯃꯛ, ꯅꯪꯕꯨ ꯌꯦꯡꯁꯤꯟꯅꯅꯕꯒꯤꯗꯃꯛ' ꯀꯩꯔꯣꯜ ꯂꯩꯀꯥꯏꯅ ꯍꯥꯏꯈꯤ, ꯍꯟꯅ ꯍꯟꯅ ꯍꯥꯏꯈꯤ꯫ ꯑꯩꯅ ꯇꯥꯈꯤꯗꯦ, ꯑꯩꯅ ꯂꯧꯈꯤꯗꯦ꯫ ꯑꯩꯅ ꯅꯪꯒꯤ ꯇꯨꯡꯒꯤ ꯄꯨꯟꯁꯤꯒꯤꯗꯃꯛ, ꯅꯪꯉꯣꯟꯗ ꯀꯔꯤꯒꯨꯝꯕ ꯑꯌꯦꯠ ꯑꯄꯟ ꯑꯃꯠꯇ ꯊꯣꯛꯇꯅꯕꯒꯤꯗꯃꯛ, ꯅꯪꯕꯨ ꯅꯅꯤꯡꯇꯝꯅ ꯃꯤ ꯑꯃ ꯑꯣꯏꯕ ꯌꯥꯖꯅꯅꯕꯒꯤꯗꯃꯛ, ꯅꯪꯅ ꯃꯤꯀꯞ ꯊꯣꯛꯂꯛꯄ ꯃꯇꯝꯗ ꯅꯁꯥꯒꯤ ꯈꯣꯡꯊꯥꯡ, ꯅꯁꯥꯒꯤ ꯐꯤꯔꯦꯞ, ꯅꯁꯥꯒꯤ ꯐꯤꯗꯝ ꯑꯃ ꯂꯥꯛꯆꯅꯅꯕꯒꯤꯗꯃꯛ, ꯀꯅꯥꯒꯨꯝꯕ ꯑꯃꯠꯇꯅ ꯅꯪꯉꯣꯟꯗ ꯑꯌꯦꯠ ꯑꯄꯟ ꯊꯣꯛꯇꯅꯕꯒꯤꯗꯃꯛ, ꯀꯔꯤꯁꯨ ꯂꯩꯇ꯭ꯔꯕ, ꯁꯨ ꯅꯣꯝꯗꯨꯅ ꯍꯤꯡꯖꯔꯤꯕ ꯅꯪꯒꯤ ꯑꯄꯣꯛꯄ ꯅꯄꯥꯅ ꯅꯪꯒꯤ ꯄꯨꯟꯁꯤꯗ ꯃꯗꯨꯃꯇꯪꯗꯤ ꯑꯌꯦꯠꯄ ꯄꯤꯗꯅꯕ ꯍꯥꯏꯗꯨꯅ ꯑꯩꯅ ꯂꯦꯞꯈꯤ, ꯑꯩꯅ ꯈꯟꯈꯤ, ꯑꯩꯅ ꯃꯗꯨꯃꯛ ꯄꯥꯡꯊꯣꯛꯈꯤ, ꯁꯅꯥꯊꯣꯏ꯫ ꯄꯥꯕꯨꯡ, ꯄꯨꯝꯅꯃꯛꯁꯦ ꯑꯁꯨꯛ ꯁꯥꯡꯂꯕ ꯃꯇꯝꯁꯤ ꯄꯥꯕꯨꯡꯅ ꯑꯩꯉꯣꯟꯗ ꯀꯔꯤꯃꯠꯇ ꯍꯥꯏꯕꯤꯗ꯭ꯔꯤꯕ ꯀꯔꯤꯒꯤꯅꯣ, ꯄꯥꯕꯨꯡ? ꯑꯩꯒꯤ ꯅꯤꯡꯕ ꯊꯨꯡꯅꯅꯕꯒꯤꯗꯃꯛ ꯄꯥꯕꯨꯡꯒꯤ ꯅꯨꯡꯉꯥꯏꯕ ꯄꯨꯝꯅꯃꯛ ꯀꯠꯊꯣꯛꯄ, ꯄꯥꯕꯨꯡꯒꯤ ꯑꯔꯥꯝ ꯈꯧꯔꯥꯡꯕ ꯄꯨꯝꯅꯃꯛ ꯂꯥꯝꯂꯕꯁꯨ ꯂꯥꯝꯗꯕ ꯁꯥꯕ, ꯊꯕꯛ ꯏꯪꯈꯥꯡ ꯁꯨꯅꯅꯕꯒꯤꯗꯃꯛ ꯇꯟꯒꯪ ꯈꯔ ꯆꯥꯗꯨꯅ, ꯏꯃꯨꯡꯗꯒꯤ ꯏꯁꯤꯡ ꯈꯔ ꯄꯨꯗꯨꯅ ꯕꯣꯇꯜ ꯑꯁꯤꯗ ꯊꯛꯂꯒ, ꯑꯩꯕꯨ ꯑꯃꯨꯛꯇꯪꯗꯤ ꯃꯤ ꯑꯣꯏꯔꯕꯗꯤ ꯈꯟꯗꯨꯅ ꯃꯤꯔꯛ ꯇꯤꯟꯅꯅꯕꯒꯤꯗꯃꯛꯇ ꯄꯥꯕꯨꯡꯅ ꯍꯣꯠꯅꯕ, ꯑꯁꯨꯛ ꯃꯃꯜ ꯌꯥꯝꯂꯕ ꯄꯥꯕꯨꯡꯅ ꯍꯣꯠꯅꯔꯤꯕ ꯃꯌꯥꯝ ꯑꯁꯤꯕꯨ ꯅꯆꯥꯗ ꯀꯔꯤꯒꯨꯝꯕ ꯑꯃꯠꯇ ꯈꯪꯍꯟꯕꯤꯗ꯭ꯔꯤꯕꯁꯤꯕꯨ ꯀꯔꯤꯒꯤꯅꯣ, ꯄꯥꯕꯨꯡ? ꯀꯔꯤꯒꯤꯅꯣ, ꯄꯥꯕꯨꯡ? ꯁꯅꯥꯊꯣꯏ, ꯅꯪꯗꯤ ꯑꯩꯒꯤ ꯏꯆꯥꯅꯨꯄꯤꯅꯤ꯫ ꯀꯔꯤ ꯍꯥꯏꯕ, ꯄꯥꯕꯨꯡ? ꯃꯥꯅꯤ, ꯏꯆꯥꯅꯨꯄꯤꯅꯤ꯫ ꯃꯆꯥꯅꯨꯄꯤ ꯍꯥꯏꯕꯁꯦ ꯃꯃꯥ ꯃꯄꯥꯒꯤ ꯊꯃꯣꯏꯒꯤ ꯃꯆꯦꯠ, ꯍꯛꯆꯥꯡꯒꯤ ꯁꯔꯨꯛ ꯑꯃꯅꯤ꯫ ꯀꯔꯤ ꯍꯥꯏꯕ, ꯄꯥꯕꯨꯡ? ꯃꯥꯅꯤ, ꯅꯪꯅ ꯃꯤ ꯑꯣꯏꯈꯤꯕ, ꯅꯪꯅ ꯃꯇꯤꯛ ꯆꯥꯈꯤꯕ ꯍꯥꯏꯕꯁꯦ ꯅꯪꯅ ꯅꯨꯡꯉꯥꯏ ꯌꯥꯏꯐꯅ ꯂꯩꯒꯗꯧꯔꯤꯕꯅꯤ꯫ ꯅꯪꯅ ꯅꯨꯡꯉꯥꯏ ꯌꯥꯏꯐꯅ ꯂꯩꯕ ꯍꯥꯏꯕꯁꯦ ꯅꯪꯒꯤ ꯅꯃꯤꯠꯇꯒꯤ ꯅꯄꯤ ꯃꯔꯤꯛ ꯑꯃꯠꯇ ꯇꯥꯔꯣꯏꯗꯧꯔꯤꯕꯅꯤ꯫ ꯅꯪꯅ ꯅꯄꯤ ꯃꯔꯤꯛ ꯑꯃꯇꯪ ꯇꯥꯗꯕ ꯍꯥꯏꯕꯁꯦ ꯃꯇꯝ ꯄꯨꯝꯅꯃꯛꯇ ꯑꯋꯥꯠ ꯑꯄꯥ ꯑꯃꯠꯇ ꯂꯩꯇ꯭ꯔꯕ ꯅꯪꯒꯤꯅꯤ ꯍꯥꯏꯕꯗ ꯅꯪꯅ ꯄꯥꯡꯊꯣꯛꯀꯦ ꯈꯟꯕ ꯈꯨꯗꯤꯡꯃꯛꯇ ꯅꯅꯤꯡ ꯊꯨꯡꯖꯗꯨꯅ, ꯅꯃꯥꯏ ꯄꯥꯛꯆꯗꯨꯅ, ꯅꯪꯒꯤ ꯅꯄꯨꯔꯣꯏꯕꯒꯤ ꯊꯧꯒꯜ ꯇꯧꯕꯗ ꯃꯐꯝ ꯑꯗꯨꯗ ꯂꯩꯔꯤꯕ ꯑꯍꯜ ꯂꯃꯟꯁꯤꯡ ꯃꯤꯌꯥꯝ ꯄꯨꯝꯅꯃꯛꯀꯤ ꯃꯅꯤꯡ ꯊꯨꯡꯍꯟꯕꯗ ꯅꯪꯅ ꯅꯃꯥꯏ ꯄꯥꯛꯆꯒꯗꯧꯔꯤꯕꯅꯤ꯫ ꯑꯗꯨ ꯅꯠꯇꯕ ꯇꯥꯔꯕꯗꯤ, ꯃꯤꯃꯣꯏ, ꯅꯪꯒꯤꯅꯤ ꯍꯥꯏꯕꯗ ꯑꯋꯥꯠꯄꯅ ꯊꯟꯕ ꯇꯥꯔꯕꯗꯤ, ꯃꯤꯀꯨꯞ ꯈꯨꯗꯤꯡꯃꯛꯇ ꯅꯪꯕꯨ ꯃꯤꯅ ꯉꯥꯡꯐꯝ ꯑꯣꯏꯒꯗꯧꯔꯤꯕꯅꯤ, ꯆꯩꯐꯝ ꯑꯣꯏꯒꯗꯧꯔꯤꯕꯅꯤ꯫ ꯃꯤꯒꯤ ꯈꯣꯡꯌꯥꯒꯤ ꯎꯐꯨꯜꯒꯨꯝꯅ ꯅꯪꯅ ꯍꯤꯡꯒꯗꯧꯔꯤꯕꯅꯤꯅꯦ, ꯁꯅꯥꯊꯣꯏ꯫ ꯄꯥꯕꯨꯡ, ꯑꯗꯨꯕꯨ ꯄꯥꯕꯨꯡꯅ ꯍꯣꯠꯅꯔꯤꯕ ꯃꯌꯥꯝ ꯑꯁꯦ ꯑꯩ ꯄꯦꯜꯂꯦ, ꯄꯥꯕꯨꯡ꯫ ꯑꯩ ꯃꯇꯤꯛ ꯆꯥꯕ ꯃꯤ ꯑꯃ ꯁꯣꯏꯗꯅ ꯑꯣꯏꯅꯕ ꯍꯣꯠꯅꯒꯅꯤꯌꯦ, ꯄꯥꯕꯨꯡ꯫ ꯑꯩ ꯄꯦꯜꯂꯦ, ꯑꯩ ꯄꯦꯜꯂꯦ, ꯁꯅꯥꯊꯣꯏ꯫ ꯄꯥꯕꯨꯡ, ꯉꯁꯤꯗꯒꯤ ꯄꯨꯕ ꯊꯥꯡꯕ ꯉꯝꯂꯣꯏꯗꯕ, ꯄꯥꯕꯨꯡꯗ ꯑꯔꯨꯝꯕ ꯄꯣꯠꯂꯨꯝ ꯑꯣꯏꯒꯗꯕ ꯀꯔꯤꯒꯨꯝꯕ ꯋꯥꯐꯝ ꯑꯃꯠꯇ ꯅꯆꯥꯅ ꯑꯃꯨꯛ ꯍꯟꯅ ꯍꯥꯏꯖꯔꯔꯣꯏ, ꯄꯥꯕꯨꯡ꯫ ꯅꯆꯥꯅ ꯑꯃꯨꯛ ꯍꯟꯅ ꯍꯥꯏꯖꯔꯔꯣꯏ꯫ ꯏꯄꯥꯒꯤ ꯏꯕꯦꯝꯃ, ꯍꯥꯏꯒꯗꯕꯅꯤ꯫ ꯅꯪꯒꯤ ꯄꯥꯕꯨꯡ ꯂꯩꯔꯤꯕꯁꯤꯗꯤ ꯑꯁꯨꯛ ꯀꯨꯏꯕ ꯃꯇꯝ ꯑꯁꯤꯗ ꯑꯩꯅ ꯅꯪꯒꯤꯗꯃꯛ ꯍꯣꯠꯅꯔꯛꯂꯒ, ꯏꯆꯥꯅ ꯍꯥꯏꯕꯗ ꯑꯩꯅ ꯀꯔꯤꯒꯤꯗꯃꯛ ꯅꯤꯡꯍꯟꯅꯒꯗꯒꯦ? ꯄꯨꯝꯅꯃꯛ ꯍꯣꯠꯅꯒꯅꯤ꯫ ꯑꯩꯒꯤ ꯄꯥꯡꯒꯜ ꯃꯌꯦꯡ ꯇꯥꯗ꯭ꯔꯤ꯫ ꯑꯩ ꯁꯨꯕ ꯅꯣꯝꯕ ꯉꯝꯕꯒꯤ ꯑꯩꯒꯤ ꯊꯧꯅꯥ ꯂꯩꯔꯤ꯫ ꯑꯩꯅ ꯍꯣꯠꯅꯒꯅꯤ ꯏꯆꯥꯒꯤꯗꯃꯛ꯫ ꯑꯩꯅ ꯀꯅꯥꯒꯤꯗꯃꯛ ꯍꯣꯠꯅꯔꯨꯒꯅꯤ? ꯌꯦꯡꯉꯣꯏ, ꯑꯩꯒꯤ ꯂꯩꯖꯔꯤꯕ ꯄꯨꯝꯅꯃꯛ ꯏꯆꯥꯒꯤ ꯉꯥꯛꯇꯅꯤ꯫ ꯏꯪꯈꯣꯜ ꯑꯁꯦ ꯅꯪꯒꯤ ꯏꯃꯥ ꯂꯩꯔꯤꯉꯩ ꯃꯇꯝꯗ ꯑꯩꯅ ꯂꯥꯌꯦꯡꯕꯒꯤ ꯁꯤꯖꯤꯟꯅꯈꯤꯕ ꯁꯦꯟꯐꯝ ꯂꯨꯄꯥ ꯂꯥꯈ 2.5ꯒꯤ ꯁꯦꯟꯗꯣꯏ ꯄꯨꯟꯅ ꯂꯨꯄꯥ ꯂꯥꯈ 30 ꯈꯔ ꯍꯦꯟꯅ ꯑꯩꯅ ꯅꯪꯒꯤ ꯅꯈꯨꯔꯥꯁꯤꯡꯗ ꯁꯦꯜ ꯑꯁꯤ ꯁꯤꯡꯈ꯭ꯔꯕꯅꯤ꯫ ꯑꯗꯨꯕꯨ ꯃꯈꯣꯏꯅ ꯍꯧꯖꯤꯛ ꯄꯇꯥ ꯄꯤꯌꯨ ꯍꯥꯏꯕ ꯌꯥꯗꯗꯨꯅ ꯂꯩꯔꯤ꯫ ꯃꯁꯤꯇꯪ ꯂꯣꯏꯁꯤꯜꯂꯕꯗꯤ ꯑꯩ ꯃꯐꯝ ꯑꯃ ꯈꯪꯂꯒꯗꯕꯅꯤ꯫ ꯑꯩꯅ ꯄꯇꯥꯗꯨ ꯈꯨꯠꯇ ꯄꯥꯏꯔꯕꯗꯤ ꯆꯥꯎꯔꯕ ꯏꯪꯈꯣꯜ ꯑꯁꯦ ꯃꯇꯦꯛ ꯑꯃ ꯌꯣꯟꯊꯣꯛꯇꯨꯅ ꯅꯪꯕꯨ ꯃꯄꯨꯡ ꯐꯥꯅ ꯅꯥꯌꯩ ꯅꯁꯤꯡ ꯇꯝꯅꯅꯕꯒꯤꯗꯃꯛ ꯑꯩꯅ ꯄꯥꯡꯒꯜ ꯁꯣꯟꯁꯤꯜꯂꯛꯄꯒ ꯄꯨꯝꯅꯃꯛ ꯑꯁꯤ ꯅꯪꯒꯤ ꯅꯃꯤꯡ ꯅꯊꯥ ꯅꯉꯣꯟꯗ ꯑꯣꯟꯁꯤꯟꯗꯨꯅ ꯄꯥꯜꯂꯝꯂꯒ ꯑꯩꯅ ꯅꯪꯒꯤꯗꯃꯛ ꯁꯤꯟꯒꯦ ꯍꯥꯏꯗꯨꯅ ꯈꯟꯗꯨꯅ ꯂꯩꯔꯤꯕꯅꯤ꯫ ꯈꯥꯇꯣꯟ꯫ ꯄꯥꯕꯨꯡ, ꯀꯅꯥꯅꯣ ꯈꯥꯇꯣꯟ ꯀꯧꯔꯤꯁꯤꯕꯣ? ꯀꯩꯅꯣ ꯈꯥꯇꯣꯟ, ꯇꯨꯝꯃꯕ꯭ꯔꯣ? ꯄꯨꯡꯗꯤ ꯌꯥꯝ ꯉꯜꯂꯤꯗ, ꯈꯥꯇꯣꯟ꯫ ꯉꯥꯏꯈꯣꯅꯦ, ꯀꯅꯥꯅꯣ? ꯑꯩꯈꯣꯏ ꯀꯀꯥ ꯍꯣꯏꯗꯤ ꯌꯥꯝ ꯉꯟꯅ ꯉꯟꯅ ꯇꯨꯝꯕꯅꯤ꯫ ꯉꯥꯏꯈꯣ, ꯉꯥꯏꯈꯣ꯫ ꯊꯕꯛꯀ ꯁꯨꯕ ꯆꯠꯂꯨꯕꯒꯤ ꯇꯨꯝꯃꯝꯕꯁꯦ꯫ ꯑꯩ, ꯉꯥꯏꯈꯣ, ꯑꯝꯇ ꯇꯨꯝ ꯂꯩ꯫ ꯈꯥꯇꯣꯟ! ꯈꯥꯇꯣꯟ! ꯀꯅꯥꯅꯣꯅꯦ ꯀꯧꯔꯤꯁꯦ? ꯀꯅꯥꯅꯣ? ꯅꯈꯣꯏꯒꯤ ꯅꯕꯨꯡꯅꯤ꯫ ꯑꯃꯅ ꯅꯈꯣꯏꯒꯤ ꯈꯥꯇꯣꯟꯒꯤ ꯃꯆꯥꯅꯤ꯫ ꯑꯩꯈꯣꯏ ꯄ꯭ꯔꯀꯥꯁꯔꯣ? ꯃꯥꯅꯤ, ꯃꯥꯅꯤ꯫ ꯑꯗꯨꯒ ꯑꯃꯁꯤꯅ? ꯅꯈꯣꯏ ꯗꯥ ꯕꯣꯕꯤꯅꯤꯗꯅ꯫ ꯑꯣ, ꯀꯔꯤꯒꯤꯅꯣ ꯃꯣꯏꯅ ꯊꯣꯡ ꯊꯤꯜꯂꯤꯁꯤꯕꯣ? ꯀꯔꯤꯒꯤꯅꯣ ꯍꯪꯒꯦ꯫ ꯑꯩ, ꯀꯩꯗꯧꯔꯦ ꯕꯣꯕꯤ? ꯀꯩꯗꯧꯔꯦ ꯄ꯭ꯔꯀꯥꯁ? ꯀꯩꯅꯣ, ꯑꯩꯈꯣꯏ ꯈꯥꯇꯣꯟꯗꯤ ꯑꯩꯈꯣꯏ ꯄꯥꯕꯨꯡꯅ ꯂꯥꯛꯑꯣ ꯍꯥꯏꯕꯁꯨ ꯂꯥꯛꯇꯦ, ꯑꯗꯨꯒ ꯑꯩꯈꯣꯏꯒꯤ ꯈꯥꯇꯣꯟꯅ ꯀꯧꯕꯗꯁꯨ ꯂꯥꯛꯇ꯭ꯔ ꯃꯥꯜꯂꯤ꯫ ꯅꯠꯇꯦ, ꯀꯔꯤꯅꯣ ꯈꯥꯇꯣꯟ, ꯊꯕꯛꯁꯦ ꯌꯥꯝ ꯆꯤꯜꯂꯕ꯭ꯔꯣ? ꯕꯣꯕꯤ, ꯑꯩ ꯊꯕꯛ ꯏꯪꯈꯥꯡ ꯈꯔ ꯆꯤꯟꯕꯅꯤ꯫ ꯑꯗꯨꯒ ꯁꯤ, ꯅꯆꯟꯅꯨꯄꯤ ꯁꯅꯥꯊꯣꯏꯁꯨ ꯃꯥꯁꯨ ꯂꯥꯛꯄ꯫ ꯑꯗꯨꯒꯤ ꯑꯩꯁꯤ ꯊꯕꯛ ꯈꯤꯇꯪ ꯆꯤꯜꯂꯦ꯫ ꯏꯆꯦ ꯁꯅꯥꯊꯣꯏ, ꯏꯆꯦ ꯁꯅꯥꯊꯣꯏ ꯂꯥꯛꯄ ꯑꯣꯏꯔꯦ? ꯑꯩꯈꯣꯏꯗ ꯑꯝꯇ ꯆꯪꯉꯛꯇꯦꯅꯦ ꯏꯆꯦ ꯁꯅꯥꯊꯣꯏꯗꯤ꯫ ꯉꯔꯥꯡꯗꯤ ꯁ꯭ꯋꯥꯏꯗ ꯗꯤꯁꯀꯣꯒ ꯇꯧꯈꯥꯏꯗ ꯊꯤꯡꯒꯥꯏꯗꯅ ꯀꯩꯅꯣ ꯏꯝꯐꯥꯜ ꯃꯆꯥ ꯃꯌꯥꯝ ꯂꯥꯛꯑ ꯁ꯭ꯋꯥꯏ ꯅꯩꯈꯥꯏꯔꯝꯃꯦ ꯍꯥꯏꯕ ꯄꯥꯎ ꯑꯃꯗꯤ ꯇꯥꯏꯅꯦ꯫ ꯏꯆꯦ ꯍꯣꯏꯒꯗꯤ ꯀꯩꯅꯣ ꯑꯩꯈꯣꯏꯗ ꯄꯥꯎ ꯑꯝꯇ ꯄꯤꯔꯛꯇꯦ꯫ ꯍꯩ, ꯇꯨꯃꯤꯟ ꯂꯩꯌꯨ꯫ ꯌꯥꯔꯦ꯫ ꯑꯩ ꯀꯩꯅꯣ ꯁꯅꯥꯊꯣꯏ꯫ ꯇꯥꯃꯣ꯫ ꯀꯩꯅꯣ ꯌꯨꯝ ꯁ꯭ꯋꯥꯏꯗꯒ ꯇꯧꯗꯅ ꯗꯤꯁꯀꯣꯒ ꯇꯧꯗꯅ ꯌꯥꯝ ꯅꯩꯈꯥꯏꯗꯅꯒ ꯇꯧꯋꯦ ꯍꯥꯏꯁꯤꯕꯣ? ꯅꯠꯇꯦ, ꯀꯔꯤꯅꯣꯅꯦ? ꯅꯣꯏ ꯌꯥꯝꯅ ꯏꯝꯐꯥꯜ ꯂꯣꯝꯒꯤ ꯃꯑꯣꯡ ꯄꯥꯝꯕꯩ ꯋꯥꯔꯣ? ꯍꯩ, ꯁ꯭ꯋꯥꯏꯗꯗꯤ ꯁꯦꯔꯥꯟ ꯇꯨꯔꯥꯟ ꯇꯧꯔꯛꯀꯅꯨ ꯍꯩ꯫ ꯅꯣꯏ ꯂꯥꯛꯏ ꯃꯤꯁꯤꯡꯗꯣ ꯁꯛꯇꯥꯗꯨ ꯌꯥꯝ ꯍꯥꯎꯇꯦꯅꯦ꯫ ꯂꯝꯕꯤ ꯁ꯭ꯋꯥꯏꯗ ꯒꯥꯔꯤꯒ ꯈꯥꯝꯖꯜ ꯂꯩꯔ ꯆꯨꯔꯨꯞꯀ ꯐꯩ ꯐꯩ ꯆꯤꯡꯗꯅ ꯊꯛꯇꯅ ꯈꯣꯠꯇꯅ ꯇꯧ ꯂꯩ꯫ ꯅꯥꯍꯨꯝꯗꯨꯗ ꯊꯥꯕꯗꯀꯣ, ꯂꯨꯈꯝꯗ ꯊꯥꯕꯗ ꯃꯃꯤꯠꯁꯤꯡꯗꯣ ꯂꯣꯏ ꯆꯣꯡꯊꯣꯛꯀꯅꯤ꯫ ꯃꯇꯨꯡ ꯃꯅꯥꯎꯗꯤ ꯇꯧꯒꯅꯨ ꯁꯤꯗꯩꯗ꯫ ꯑꯩ ꯋꯥ ꯉꯥꯡꯅꯤꯡꯗꯦꯀꯣ꯫ ꯍꯩ, ꯅꯪ ꯌꯨꯝꯗꯁꯨ ꯀꯥ ꯍꯦꯟꯅ ꯂꯩꯇꯦ꯫ ꯂꯥꯏꯔꯤꯛ ꯇꯝꯃꯤꯔꯥ ꯉꯥꯎꯁꯤꯟꯅꯕ ꯐꯩꯔꯦꯡ ꯇꯨꯔꯦꯡꯒ ꯇꯧꯕꯗꯨ ꯇꯧꯅꯨꯍꯦ꯫ ꯑꯃꯣꯕꯤ, ꯅꯆꯟꯅꯨꯄꯤꯅꯤ꯫ ꯐꯅꯕ ꯈꯣꯠꯅꯕ ꯅꯈꯣꯏꯅ ꯉꯥꯡꯒꯗꯕꯅꯤꯀꯣ꯫ ꯌꯥꯔꯦ, ꯌꯥꯔꯦ, ꯀꯥꯗꯣ꯫ ꯑꯩꯈꯣꯏ ꯄꯥꯕꯨꯡꯅ ꯂꯥꯛꯑꯣꯁꯨ ꯂꯥꯛꯇꯦ꯫ ꯅꯠꯇꯦ, ꯀꯩꯅꯣ ꯇꯧꯕꯤꯔꯤꯁꯤꯕꯣ? ꯏꯪꯈꯣꯜꯁꯤꯒꯤ ꯃꯇꯥꯡꯗ ꯆꯞ ꯆꯥꯕ ꯋꯥꯐꯝ ꯑꯃ ꯉꯥꯡꯅꯁꯦꯅ ꯌꯥꯝ ꯀꯟꯅ ꯍꯥꯏꯔꯤꯕꯅꯤ꯫ ꯀꯔꯤꯒꯤꯅꯣꯅꯦ? ꯏꯪꯈꯣꯜꯒꯤ ꯃꯇꯥꯡꯗꯤ ꯑꯩꯅ ꯑꯌꯥꯝꯕ ꯁꯦꯜ ꯄꯤꯕꯁꯨ ꯂꯣꯏꯔꯦ꯫ ꯑꯗꯨꯒ ꯆꯦ ꯆꯥꯡꯗꯨ ꯄꯤꯊꯣꯛꯑꯣ ꯍꯥꯏꯕ ꯈꯛꯇꯅꯤ꯫ ꯀꯔꯤ ꯑꯃꯨꯛ ꯂꯩꯔꯤꯒꯦꯅꯦ? ꯆꯦ ꯄꯤꯊꯣꯛꯑꯣ ꯍꯥꯏꯕꯗꯤ ꯌꯥꯗ꯭ꯔꯒ ꯏꯪꯈꯣꯜꯒꯤ ꯃꯇꯥꯡꯗ ꯈꯟꯅꯅꯤ ꯍꯥꯏꯔꯤꯁꯤꯕꯨ ꯅꯈꯣꯏꯕꯨ ꯌꯥꯅꯤꯡꯕ꯭ꯔꯅꯦ, ꯑꯉꯥꯡꯁꯥ? ꯑꯁ, ꯀꯥꯇꯣꯟ, ꯌꯥꯔꯦꯗ꯫ ꯑꯗꯨꯒꯤ ꯋꯥꯗꯨ ꯄꯥꯕꯨꯡ ꯈꯣꯏꯒ ꯂꯥꯛꯑꯒ ꯑꯗꯨꯝ ꯉꯥꯡꯅꯔꯣ꯫ ꯏꯪꯈꯣꯜꯁꯦ ꯅꯍꯥꯟꯋꯥꯏ ꯂꯨꯄꯥ ꯂꯥꯈ 2.5, 3 ꯀꯥꯏꯗꯨ ꯅꯍꯥꯟꯋꯥꯏꯒꯤꯗꯤ ꯌꯥꯝ ꯌꯥꯝꯕ ꯃꯇꯝꯅꯤꯗ꯫ ꯆꯦꯡ ꯁꯦꯔꯗ ꯂꯨꯄꯥ 15, 20 ꯄꯤꯔꯤꯉꯩ ꯃꯇꯝꯅꯤ꯫ ꯍꯧꯖꯤꯛ ꯆꯦꯡ ꯁꯦꯔꯗ ꯂꯨꯄꯥ 50 ꯄꯤꯔ ꯃꯇꯝꯅꯤ ꯀꯩꯅꯣ꯫ ꯑꯗꯨꯒꯤ ꯃꯇꯝꯒ ꯃꯥꯟꯅ ꯌꯥꯄꯣꯟꯇꯦ꯫ ꯑꯁ, ꯀꯥꯇꯣꯟ, ꯀꯥꯟꯅ ꯋꯥꯅꯤꯁꯦ꯫ ꯏꯪꯈꯣꯜꯁꯦ ꯑꯩꯈꯣꯏꯁꯨ ꯌꯣꯟꯊꯣꯛꯑꯒꯅꯦ, ꯀꯩ ꯀꯩꯅꯣ ꯑꯩꯈꯣꯏ ꯊꯕꯛ ꯈꯔ ꯇꯧꯒꯗꯕ ꯂꯩ꯫ ꯀꯔꯤꯅꯣꯅꯦ ꯑꯉꯥꯡꯁꯥ ꯍꯥꯏꯔꯤꯁꯤꯕꯣ? ꯏꯪꯈꯣꯜꯁꯤꯗꯤ ꯑꯩꯒꯤ ꯁꯔꯨꯛꯅꯤ꯫ ꯅꯠꯇꯦ, ꯁꯤꯒꯤ ꯏꯪꯈꯣꯜꯁꯤ ꯅꯠꯇꯕ ꯅꯈꯣꯏꯒꯤ ꯂꯩꯔꯤꯕ ꯏꯪꯈꯣꯜꯗꯨꯕꯨ ꯃꯗꯨ ꯌꯣꯟꯒꯗꯧꯔꯦ ꯍꯥꯏꯕ꯭ꯔꯅꯦ? ꯃꯗꯨ ꯌꯣꯟꯒꯗꯧꯕ ꯑꯣꯏꯔꯕꯗꯤ ꯑꯩꯒꯗꯤ ꯀꯔꯤꯃꯠꯇ ꯃꯔꯤ ꯂꯩꯅꯗꯦ꯫ ꯅꯈꯣꯏꯅ ꯏꯪꯈꯣꯜ ꯌꯣꯟꯒꯦ ꯍꯥꯏꯔꯕꯁꯨ ꯑꯩꯅ ꯊꯤꯡꯕ ꯉꯝꯒꯗꯕ ꯅꯠꯇꯦ꯫ ꯅꯠꯇꯦ, ꯀꯔꯤꯅꯣꯅꯦ ꯕꯣꯕꯤ ꯅꯈꯣꯏꯅ ꯍꯥꯏꯔꯤꯁꯤꯕꯣ? ꯑꯁ, ꯀꯥꯇꯣꯟꯁꯦ ꯀꯔꯤꯝꯇ ꯈꯪꯖꯟꯅꯗꯕꯒꯤ ꯋꯥꯅꯤ꯫ ꯀꯥꯇꯣꯟ, ꯀꯥꯟꯗꯦ, ꯀꯩꯗꯧꯔꯒꯦ ꯑꯩꯈꯣꯏꯒ ꯁ꯭ꯋꯥꯏꯗ ꯆꯕꯦꯠ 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 ꯉꯥꯡꯅꯕꯒꯤ? ꯑꯩꯈꯣꯏ ꯄꯥꯕꯨꯡꯒ ꯂꯥꯛꯑ ꯋꯥꯔꯤꯗꯨ ꯀꯣꯛ ꯁꯥꯟꯅꯕꯤꯔꯣ ꯀꯩꯅꯣ꯫ ꯑꯋꯥꯠꯄ ꯁꯦꯟꯐꯝꯗꯨ ꯀꯥꯇꯣꯟꯅ ꯈꯔ ꯑꯩꯈꯣꯏ ꯄꯥꯕꯨꯡꯅ ꯄꯤꯅꯤ ꯍꯥꯏꯕ꯭ꯔꯥ ꯀꯩꯅꯣꯝ ꯍꯥꯏ꯫ ꯌꯥꯝꯁꯨ ꯌꯥꯝꯗ꯭ꯔ ꯃꯥꯜꯂꯦꯗ꯫ ꯂꯨꯄꯥ 60,000ꯗ, ꯑꯁ, ꯈꯪꯗꯦ ꯑꯩ ꯀꯌꯥꯅꯣ꯫ ꯑꯗꯨ ꯍꯥꯏꯕꯅꯤꯁꯦ꯫ ꯑꯗꯨ ꯁꯦꯜ ꯊꯨꯝꯗꯣ ꯉꯥꯡꯅꯕ ꯂꯣꯏꯔꯒꯅꯦ, ꯏꯪꯈꯣꯜꯁꯦ ꯑꯩꯈꯣꯏꯁꯨ ꯀꯩ ꯀꯩꯅꯣ ꯈꯔ ꯊꯕꯛ ꯇꯧꯒꯗꯕ ꯂꯩ꯫ ꯀꯥꯇꯣꯟꯅ ꯂꯥꯛꯑꯒ ꯑꯗꯨ ꯄꯥꯕꯨꯡ ꯈꯣꯏꯒ ꯀꯩꯅꯣ ꯀꯩꯅꯣ ꯑꯗꯨꯝ ꯍꯥꯏꯅꯕꯤꯔꯣ꯫ ꯃꯗꯨ ꯑꯩꯈꯣꯏꯗꯒꯤ ꯌꯥꯝꯅ ꯇꯥꯍꯟꯕꯤꯔꯅꯨ꯫ ꯗꯥ ꯕꯣꯕꯤ, ꯏꯪꯈꯣꯜꯗꯣ ꯑꯗꯨꯒꯤ ꯁꯔꯨꯛ ꯑꯃꯗꯤ ꯑꯩꯈꯣꯏꯒꯤ ꯈꯔꯁꯨ꯫ ꯍꯩ, ꯃꯁꯤ ꯑꯉꯥꯡꯁꯤ ꯄꯦꯕꯥ ꯄꯦꯕꯥ ꯌꯥꯝ ꯉꯥꯡꯉꯤ꯫ ꯀꯩꯅꯣ ꯃꯊꯣꯡ ꯈꯪꯗꯦ꯫ ꯍꯣꯔꯦꯟ ꯀꯥꯇꯣꯟ ꯍꯣꯏꯒ ꯑꯗꯨꯝ ꯉꯥꯡꯅꯖꯅꯤ꯫ ꯅꯣꯏ, ꯑꯩꯈꯣꯏ ꯅꯣꯏ ꯌꯥꯎꯔꯛꯀꯗꯧꯗꯣꯏꯅꯣ? ꯍꯥ? ꯁꯤ ꯀꯔꯤ ꯇꯧꯗꯣꯏꯅꯣꯕ? ꯑꯩ ꯁꯅꯥꯊꯣꯏ, ꯋꯥꯏꯒꯦ꯫ ꯂꯥꯏꯔꯤꯛ ꯇꯝꯃꯤꯔꯥ? ꯑꯗꯨ ꯅꯨꯄꯤꯅꯅꯦ, ꯂꯥꯏꯔꯤꯛ ꯌꯥꯝ ꯇꯝꯃ ꯀꯩꯁꯨ ꯀꯥꯟꯅꯔꯣꯏ꯫ ꯑꯩ ꯍꯥꯏꯁꯤꯅꯦ, ꯑꯩ ꯅꯨꯄꯤ ꯃꯌꯨꯝꯗꯅꯦ ꯍꯌꯦꯡ ꯀꯔꯤꯝꯇ ꯆꯟꯅꯗꯧ ꯂꯩꯇꯦ꯫ ꯅꯨꯄꯤ ꯍꯥꯏꯁꯦ ꯂꯨꯍꯣꯡꯈ꯭ꯔꯀꯥꯟꯗ ꯆꯥꯛꯈꯨꯝꯗ ꯂꯩꯕ, ꯐꯤꯁꯨ ꯐꯤꯖꯥꯝꯕ, ꯑꯗ ꯑꯗꯨꯝ ꯂꯣꯏꯔꯗꯧ ꯋꯥꯅꯤ꯫ ꯀꯩꯁꯨ ꯀꯥꯟꯅꯗꯕ꯫ ꯅꯨꯄꯥ ꯑꯣꯏꯔꯗꯤ ꯐꯕ ꯏꯕꯦꯝꯃ, ꯀꯩꯁꯨ ꯀꯥꯟꯅꯗꯕ ꯋꯥꯅꯤ꯫ ꯁꯤꯗꯩꯗ ꯊꯣꯛ ꯃꯣꯛ ꯇꯧꯗꯅ ꯅꯔꯟꯗꯤ ꯂꯩꯇꯅ ꯁꯪꯒꯣꯝ ꯆꯥꯅꯤꯡꯉꯤꯅꯦꯅ꯫ ꯅꯄꯥꯁꯦ ꯆꯦꯛ ꯁꯨꯕ ꯆꯠꯂꯦ, ꯕꯤꯂꯥꯃꯇꯤ ꯊꯥ, ꯅꯪꯅ ꯁꯣꯝꯗ ꯅꯩꯈꯥꯏꯗꯅ ꯃꯁꯤꯗꯩꯗ, ꯍꯥ? ꯃꯀꯛ ꯃꯔꯥꯡ ꯁꯦꯠꯇꯅ ꯁ꯭ꯋꯥꯏꯗ ꯇꯧꯗꯅ ꯅꯃꯥꯟꯅꯕꯤ ꯅꯃꯥꯟꯅ ꯄꯨꯁꯜꯂꯛꯇꯅ ꯁ꯭ꯋꯥꯏ ꯗꯤꯁꯀꯣ ꯅꯨꯡꯁꯣꯒ ꯇꯧꯁꯜꯂꯛꯄꯒꯤ ꯐꯤꯕꯝ ꯇꯧꯔꯛꯀꯅꯨꯀꯣ꯫ ꯆꯩ ꯆꯥꯗꯅ ꯇꯣꯛꯆꯅꯤꯍꯦ꯫ ꯑꯩ ꯍꯥꯏꯁꯤꯅꯦ, ꯃꯤꯠꯀ ꯌꯥꯝ ꯅꯥꯔꯖꯅꯤꯀꯣ꯫ ꯃꯈꯥ ꯇꯥꯔꯛꯄꯗꯤ ꯁ꯭ꯋꯥꯏ ꯇꯧꯔꯛꯑꯗꯤꯕ ꯑꯩ ꯅꯩꯁꯤꯅꯦ ꯍꯥꯏꯁꯤꯅꯦ, ꯅꯩꯊꯠꯆꯅꯤꯀꯣ ꯑꯩꯅꯀꯣ꯫ ꯏꯕꯨꯡꯉꯣ ꯕꯣꯕꯤ, ꯅꯆꯟꯅꯨꯄꯤꯅꯤ꯫ ꯐꯅꯅꯕ ꯅꯈꯣꯏꯅ ꯋꯥꯔꯛꯀꯗꯕꯅꯤ꯫ ꯑꯁ, ꯌꯥꯔꯦꯗ ꯀꯥꯊꯣ꯫ ꯑꯥꯗꯩꯗ ꯌꯨꯝꯗꯁꯨ ꯂꯩꯇꯅ ꯃꯁꯤꯗꯩꯗ ꯕꯣꯔꯗꯤꯡꯗ ꯈꯔ ꯊꯝꯖꯟ ꯑꯃ ꯈꯔ ꯀ꯭ꯂꯥꯁ 5, 6ꯇꯒꯤ ꯑꯗꯨꯝ ꯂꯩꯈ꯭ꯔꯦ ꯃꯁꯤꯗꯩꯗ꯫ ꯌꯨꯝꯒꯤ ꯅꯨꯡꯁꯤꯕ, ꯑꯋꯥꯕ, ꯅꯨꯡꯉꯥꯏꯕꯗꯨ ꯀꯔꯤꯝꯇ ꯈꯪꯗꯅ ꯆꯠꯈ꯭ꯔ ꯃꯃꯥ ꯃꯄꯥ ꯃꯁꯛ ꯈꯪꯉꯣꯏꯗꯣꯏꯅꯤ꯫ ꯍꯌꯦꯡ ꯈꯔ ꯂꯩꯔꯀꯥꯟꯗꯀꯣ, ꯃꯤꯡꯆꯠ ꯊꯤꯔꯛꯆꯅꯤ꯫ ꯑꯁꯤꯒꯨꯝꯕꯁꯤꯗꯤꯕ, ꯃꯤꯡꯆꯠ ꯌꯥꯝ ꯊꯤꯕ, ꯁꯥꯒꯩꯒꯤ ꯃꯤꯡꯆꯠꯀ ꯊꯤꯔꯛꯑꯗꯤ ꯑꯩꯗꯤꯕꯀꯣ, ꯌꯨꯝꯒ ꯂꯣꯏ ꯃꯩ ꯊꯥꯗꯣꯛꯀꯅꯤ ꯍꯥꯏꯁꯤꯅꯤ꯫ ꯀꯥꯗꯣꯟꯁꯦ, ꯁꯤ ꯉꯜꯂꯤꯉꯩꯗ ꯋꯥꯔꯧꯀꯣ꯫ ꯃꯥ ꯉꯔꯥꯡ ꯇꯧꯔꯤ ꯃꯑꯣꯡꯗ ꯑꯩ ꯌꯥꯗꯦ ꯍꯥꯏꯁꯤꯅꯤ, ꯀꯥꯗꯣꯟ꯫ ꯀꯥꯗꯣꯟ, ꯌꯥꯔꯦ꯫ ꯄꯥꯕꯨꯡꯅ ꯂꯥꯛꯑꯣ ꯍꯥꯏꯕꯅꯤ꯫ ꯍꯌꯦꯡ ꯑꯌꯨꯛ ꯉꯟꯇꯥꯗꯤ ꯑꯝꯇ ꯂꯥꯛꯄꯤꯌꯨ꯫ ꯍꯣꯏ, ꯍꯣꯏ, ꯍꯣꯏ꯫ ꯑꯩ ꯂꯥꯛꯀꯦ, ꯂꯥꯛꯀꯦ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ ꯂꯥꯟꯊꯣꯛꯆꯔꯤꯕ ꯏꯟꯁꯄꯦꯛꯇꯔ ꯇꯌꯥꯏ꯫ ꯍꯟꯖꯤꯟꯕ ꯇꯥꯡꯀꯛ ꯇꯥꯕꯤꯔꯤꯕꯁꯤꯡ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯤꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯒꯦ꯫ ꯁꯣꯕꯤꯇꯥ ꯅꯥꯎꯔꯦꯝꯕꯝ ꯊꯥꯒꯠꯆꯔꯤ, ꯅꯤꯡꯊꯧꯖꯝ ꯏꯅꯥꯛ ꯈꯨꯟꯕꯤ, ꯕꯨꯙꯤꯄꯇꯤ ꯍꯤꯗꯥꯝ ꯊꯥꯒꯠꯆꯔꯤ, ꯏꯕꯦꯝꯆꯥ ꯅꯤꯉꯣꯝꯕꯝ ꯊꯥꯒꯠꯆꯔꯤ꯫ ꯄꯥꯕꯨꯡ ꯖꯌꯟꯇꯀꯨꯃꯥꯔ, ꯋꯥꯔꯤ ꯑꯁꯤ ꯌꯥꯝꯅ ꯐꯖꯩꯌꯦ꯫ ꯉꯁꯤꯒꯤ ꯏꯟꯁꯄꯦꯛꯇꯔ ꯇꯌꯥꯏ 1057ꯁꯨꯕ ꯇꯥꯡꯀꯛ ꯇꯥꯛꯄꯤꯔꯛꯄ ꯊꯥꯒꯠꯆꯔꯤ꯫ ꯏꯕꯦꯌꯥꯏꯃ ꯒꯨꯔꯨꯃꯌꯨꯝ ꯏꯃꯥ, ꯏꯟꯁꯄꯦꯛꯇꯔ ꯇꯌꯥꯏ 1057 ꯑꯣꯜꯔꯦꯗꯤ ꯏꯆꯥ ꯅꯨꯄꯥ ꯑꯅꯤ ꯁꯔꯨꯛ, ꯀꯩ ꯍꯥꯏꯅꯣ? ꯍꯟꯖꯤꯟꯕ ꯇꯥꯡꯀꯛ ꯋꯥꯔꯤꯁꯦ ꯇꯥꯕꯗ ꯊꯃꯣꯏꯁꯦ ꯀꯥꯏꯈ꯭ꯔꯦ꯫ ꯑꯁꯨꯛ ꯇꯝꯊꯤꯕ ꯑꯅꯥꯕꯁꯦ ꯃꯃꯤꯡ ꯄꯟꯕ ꯐꯥꯎ ꯄꯟꯖꯅꯤꯡꯗꯦ, ꯃꯤꯠꯀꯤ ꯄꯤꯁꯨ ꯈꯥꯝꯕ ꯅꯥꯏꯗꯦ꯫ ꯁꯥꯔꯕꯨ ꯑꯃꯗꯤ ꯏꯆꯥꯕꯨ ꯊꯥꯒꯠꯆꯔꯤ ꯇꯥꯛꯄꯤꯔꯛꯏ꯫ Thank you. ꯊꯧꯔꯝ ꯁꯔꯨꯛ ꯌꯥꯕꯤꯔꯛꯄ ꯂꯥꯏꯃꯌꯨꯝ ꯁꯨꯃꯇꯤ ꯗꯦꯕꯤ ꯊꯥꯒꯠꯆꯔꯤ꯫ ꯄ꯭ꯔꯣꯃꯤꯂꯥ ꯏꯔꯣꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯁꯨꯟꯗꯔꯤ ꯃꯥꯏꯕꯝ, ꯁꯣꯕꯤꯇꯥ ꯅꯥꯎꯔꯦꯝꯕꯝ꯫ ꯋꯥꯟꯁ ꯑꯒꯦꯟ ꯄꯥꯕꯨꯡ ꯖꯌꯟꯇ ꯀꯨꯃꯥꯔ꯫ ꯉꯁꯤꯗꯤ ꯄꯥꯕꯨꯡ ꯖꯌꯟꯇ ꯀꯨꯃꯥꯔ ꯍꯣꯏꯗ ꯅꯩꯔꯨꯔꯦ ꯍꯥꯏꯇꯥꯔꯦ꯫ ꯈꯥꯡꯉꯕꯣꯛꯀꯤ ꯈꯨꯂꯥꯛꯄꯝ ꯂꯩꯀꯥꯏ ꯀ꯭ꯂꯕ ꯌꯥꯝꯅ ꯀꯣꯑꯣꯄꯔꯦꯁꯟ ꯌꯥꯝ ꯄꯤꯕꯤ, ꯑꯗꯨꯒ ꯌꯥꯝꯅ ꯃꯇꯦꯡ ꯄꯥꯡꯕꯤ, ꯑꯗꯨꯒ ꯈꯥꯡꯉꯕꯣꯛꯇ ꯂꯩꯔꯤꯕ ꯏꯃꯥ ꯏꯕꯦꯜꯁꯤꯡ ꯑꯗꯨꯛꯀꯤ ꯃꯇꯤꯛ ꯌꯥꯝꯅ ꯅꯨꯡꯁꯤꯕ ꯐꯥꯎꯖꯩ꯫ ꯌꯥꯝꯅ ꯀꯣꯑꯣꯄꯔꯦꯁꯟ ꯄꯤꯕꯤꯕ, ꯑꯩꯈꯣꯏꯅ ꯂꯥꯛꯆꯕ ꯃꯇꯝꯗ ꯍꯔꯥꯎ ꯍꯔꯥꯎꯅ, ꯃꯁꯤꯒꯤ ꯃꯤꯀꯨꯞꯁꯤ ꯄꯩꯁꯥ ꯈꯧꯖꯥꯎ ꯈꯧꯖꯥꯎꯅꯁꯨ ꯀꯩꯁꯨ ꯂꯩꯕ ꯌꯥꯔꯣꯏ꯫ ꯃꯁꯤꯒꯤ ꯅꯨꯡꯉꯥꯏꯕ, ꯃꯃꯥ ꯃꯆꯥꯁꯤꯡ ꯊꯦꯡꯅꯕꯒꯤ, ꯃꯄꯥ ꯃꯆꯥ ꯊꯦꯡꯅꯕꯒꯤ, ꯃꯆꯤꯟ ꯃꯅꯥꯎ ꯊꯦꯡꯅꯕꯒꯤ ꯅꯨꯡꯉꯥꯏꯕꯗꯨ ꯑꯗꯨꯛꯀꯤ ꯃꯇꯤꯛ ꯅꯨꯡꯉꯥꯏꯕ ꯐꯥꯎꯖꯩ꯫ ꯃꯐꯝ ꯑꯗꯨꯗ ꯂꯩꯔꯤꯕ ꯁꯣꯔꯣꯛꯀꯤ ꯍꯦꯛ ꯃꯄꯥꯟꯗꯅꯤ꯫ ꯑꯗꯨꯛꯀꯤ ꯃꯇꯤꯛ ꯌꯥꯝꯅ ꯅꯨꯡꯉꯥꯏꯖꯈ꯭ꯔꯦ꯫ ꯑꯗꯨꯒ ꯁꯤꯟꯕꯤ ꯂꯥꯡꯕꯤꯔꯤꯕꯁꯤꯡ, ꯃꯔꯨꯑꯣꯏꯅ ꯊꯧꯔꯝ ꯑꯗꯨꯕꯨ ꯍꯦꯟꯅ ꯃꯄꯨꯡ ꯐꯥꯅꯕꯒꯤꯗꯃꯛꯇ ꯄꯥꯕꯨꯡ ꯖꯌꯟꯇ ꯀꯨꯃꯥꯔ ꯌꯥꯝꯅ ꯆꯥꯎꯅ ꯊꯧꯗꯥꯡ ꯂꯧꯕꯤ꯫ ꯑꯗꯨꯒ ꯏꯌꯥꯝꯕ ꯂꯩꯍꯧꯔꯤ, ꯏꯌꯥꯝꯕ ꯃꯅꯥꯎꯁꯨ ꯌꯥꯝꯅ ꯆꯥꯎꯅ ꯃꯇꯦꯡ ꯄꯥꯡꯕꯤ꯫ ꯑꯗꯨꯒ ꯑꯇꯩꯗꯤ ꯏꯃꯥ ꯇꯣꯝꯕꯤꯅꯧ, ꯑꯗꯨꯒ ꯏꯃꯥ ꯀꯩꯅꯁꯅꯥ, ꯏꯃꯥ ꯕꯤꯖꯦꯟꯇꯤ, ꯂꯩꯔꯤꯕꯁꯤꯡ ꯃꯌꯥꯝ ꯂꯣꯏꯅ ꯄꯟꯖꯗ꯭ꯔꯒꯁꯨ ꯍꯥꯏꯕ ꯇꯥꯔꯦ, ꯌꯥꯝ ꯆꯥꯎꯅ ꯊꯧꯗꯥꯡ ꯂꯧꯕꯤꯗꯅ thank you, ꯊꯧꯔꯝ ꯁꯔꯨꯛ ꯌꯥꯕꯤꯔꯛꯄ꯫ ꯀꯨꯟꯖꯦꯁꯣꯔꯤ ꯑꯣꯏꯅꯥꯝ, ꯏꯃꯥ ꯕꯤꯃꯣꯂꯥ ꯀꯣꯟꯁꯝ, thank you, ꯊꯧꯔꯝ ꯁꯔꯨꯛ ꯌꯥꯕꯤꯔꯛꯄ꯫ ꯁꯣꯕꯤꯇꯥ ꯅꯥꯎꯔꯦꯝꯕꯝ, ꯏꯄꯥ ꯑꯣꯂꯦꯟꯒꯤ ꯋꯥꯍꯩꯗꯣ ꯇꯥꯕꯗ ꯌꯥꯝꯅ ꯅꯨꯡꯁꯤꯅ ꯇꯥꯛꯄꯤꯔꯦ꯫ ꯑꯁꯦꯡꯕꯅꯤ꯫ ꯀꯔꯤ ꯍꯥꯏꯅꯤ? ꯑꯗꯨꯛꯀꯤ ꯃꯇꯤꯛ ꯅꯨꯡꯉꯥꯏꯕ ꯑꯃ ꯐꯥꯎꯖꯩ꯫ ꯑꯋꯥꯕ, ꯃꯤꯑꯣꯏꯕ ꯈꯨꯗꯤꯡꯃꯛꯁꯤ ꯑꯋꯥꯕꯗꯤ ꯑꯗꯨꯃꯛ ꯂꯩ꯫ ꯑꯋꯥꯕꯁꯤ ꯄꯨꯝꯅꯃꯛ ꯀꯥꯎꯈꯤꯕꯒꯨꯝ ꯇꯧꯏ꯫ ꯑꯩꯒꯤ ꯏꯁꯩ ꯁꯛꯅꯁꯤ ꯊꯧꯔꯝꯗ ꯏꯃꯥ ꯏꯕꯦꯜꯁꯤꯡ ꯖꯒꯣꯏ ꯁꯥꯕꯒꯤ ꯃꯇꯦꯛ ꯃꯇꯦꯛ ꯑꯗꯨꯝ ꯌꯦꯡꯍꯟꯖꯔꯛꯀꯦ꯫ ꯅꯥꯎꯆꯥ ꯁꯥꯏꯈꯣꯝ, ꯊꯥꯒꯠꯆꯔꯤ ꯁꯥꯔ, ꯋꯥꯔꯤ ꯌꯥꯝꯅ ꯐꯖꯩ, ꯀꯞꯅꯤꯡꯉꯤ ꯋꯥꯔꯤꯁꯦ ꯇꯥꯕꯗꯅ꯫ ꯁꯨꯔꯦꯁ ꯁꯤꯡ, ꯊꯥꯒꯠꯆꯔꯤ꯫ ꯊꯧꯔꯝ ꯁꯔꯨꯛ ꯌꯥꯕꯤꯔꯛꯄ ꯃꯅꯤꯁꯅꯥ ꯂꯨꯀ꯭ꯔꯥꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯃꯤꯌꯥꯝꯅ ꯄꯤꯕꯤꯔꯛꯄ ꯀꯣꯃꯦꯟ ꯄꯥꯕꯒꯤ ꯃꯇꯥꯡ ꯑꯁꯤꯗ ꯂꯣꯏꯁꯤꯟꯖꯕꯒꯤ ꯑꯌꯥꯕ ꯂꯧꯖꯒꯦ꯫ ꯑꯔꯤꯕꯝ ꯔꯥꯙꯥ ꯄꯤꯌꯥꯔꯤ, ꯁꯥꯟꯇꯤ ꯁꯪꯒꯣꯜꯁꯦꯝ, ꯁꯨꯅꯤꯇꯥ ꯑꯣꯏꯅꯥꯝ, CS Gita, ꯁꯅꯥꯇꯣꯝꯕ ꯁꯣꯔꯥꯏ ꯁꯪꯕꯝ, ꯊꯥꯕꯨꯡꯃꯩ ꯊꯥꯡꯖꯝ ꯖꯣꯟ, thank you. ꯑꯔꯤꯕꯝ ꯔꯥꯙꯥ ꯄꯤꯌꯥꯔꯤ, ꯁꯣꯃꯥꯅꯟꯗ ꯁꯤꯝ, ꯊꯥꯒꯠꯆꯔꯤ꯫ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯥꯛꯄꯤꯌꯨ ꯏꯁꯩ ꯁꯛꯅꯁꯤꯒꯤꯗꯃꯛ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫